ꯃꯌꯥꯝ ꯈꯨꯔꯨꯝꯖꯔꯤ꯫ ꯑꯗꯨꯝ ꯎꯕꯤꯔꯤꯕ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯗ ꯋꯥꯍꯦꯡꯕꯝ ꯂꯥꯜꯄꯥꯜꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯒꯗꯧꯔꯤꯕ ꯇꯣꯄꯤꯛ ꯑꯁꯤ ꯃꯔꯨꯑꯣꯏꯅ ꯃꯅꯤꯄꯨꯔꯗ ꯍꯧꯖꯤꯛ ꯍꯧꯖꯤꯛ ꯊꯣꯛꯂꯤꯕ ꯊꯧꯗꯣꯛ ꯋꯥꯊꯣꯛꯁꯤꯡ ꯍꯥꯏꯕ ꯇꯥꯔꯦ꯫ ꯀꯔꯤꯒꯨꯝꯕ ꯀꯥꯟꯗ ꯃꯅꯤꯄꯨꯔꯁꯤ ꯊꯧꯗꯣꯛ ꯋꯥꯊꯣꯛꯅ ꯍꯦꯟꯃꯟꯈꯤꯗꯅ ꯃꯤꯌꯥꯝꯒꯤ ꯃꯔꯛꯇ ꯅꯨꯡꯅꯥꯡꯕ, ꯄꯦꯟꯗꯕ, ꯁꯥꯎꯅꯤꯡꯕ, ꯁꯤꯒꯨꯝꯕ ꯐ꯭ꯔꯁꯇ꯭ꯔꯦꯁꯟ ꯀꯌꯥ ꯑꯃ ꯄꯣꯛꯂꯛꯄ ꯍꯥꯏꯇꯥꯔꯦ꯫ ꯑꯗꯨꯒ ꯃꯤꯌꯥꯝꯁꯤ ꯊꯧꯗꯣꯛ ꯋꯥꯊꯣꯛ ꯃꯌꯥꯝꯁꯤꯅ ꯃꯔꯝ ꯑꯣꯏꯔꯒ ꯑꯋꯥꯕ ꯑꯃꯗꯤ ꯈꯨꯗꯣꯡꯆꯥꯗꯕ ꯑꯃꯗꯤ ꯆꯩꯊꯦꯡ ꯀꯌꯥ ꯐꯪꯕꯁꯤꯅ ꯃꯔꯝ ꯑꯣꯏꯔꯒ ꯃꯅꯤꯄꯨꯔꯗ ꯍꯧꯖꯤꯛꯁꯤ ꯃꯔꯨꯑꯣꯏꯅ ꯍꯥꯏꯕ ꯇꯥꯔꯦ, 2023 ꯃꯦ 3ꯗ ꯊꯣꯔꯛꯈꯤꯕ ꯃꯅꯤꯄꯨꯔꯒꯤ ꯏꯔꯥꯡ, ꯃꯅꯤꯄꯨꯔꯒꯤ ꯀ꯭ꯔꯥꯏꯁꯤꯁ ꯑꯁꯤ ꯃꯇꯨꯡꯗ ꯃꯅꯤꯄꯨꯔꯒꯤ ꯑꯣꯏꯕ ꯂꯩꯉꯥꯛ ꯁꯥꯁꯣꯟ ꯍꯥꯏꯕ ꯇꯥꯔꯦ, ꯃꯅꯤꯄꯨꯔꯒꯤ ꯁ꯭ꯇꯦꯠ ꯒꯚꯔꯟꯃꯦꯟꯠꯀꯤ ꯃꯔꯛꯇꯁꯨ ꯃꯄꯨꯡ ꯐꯥꯅ ꯆꯂꯥꯏꯕ ꯉꯝꯃꯛꯇꯕꯗꯒꯤ, ꯂꯣ ꯑꯦꯟ ꯑꯣꯔꯗꯔ ꯐꯤꯕꯝꯁꯤ ꯃꯄꯨꯡ ꯐꯥꯅ ꯉꯥꯛꯄ ꯉꯝꯃꯛꯇꯕꯗꯒꯤ ꯃꯅꯤꯄꯨꯔꯗ ꯄ꯭ꯔꯦꯁꯤꯗꯦꯟꯠ ꯔꯨꯜ ꯂꯥꯛꯈꯤꯕ, ꯏꯚꯟ ꯄ꯭ꯔꯦꯁꯤꯗꯦꯟꯠ ꯔꯨꯜ ꯂꯥꯛꯂ ꯃꯇꯨꯡꯗꯁꯨ ꯃꯤꯌꯥꯝꯅ ꯊꯦꯡꯅꯔꯤꯕ ꯑꯋꯥꯕꯁꯤ ꯈꯔ ꯃꯈꯩꯗꯤ ꯄ꯭ꯔꯦꯁꯤꯗꯦꯟꯠ ꯔꯨꯜꯁꯤꯅ ꯀꯣꯛꯍꯟꯕ ꯉꯝꯒꯗ꯭ꯔꯥ ꯍꯥꯏꯅ ꯊꯥꯖꯕ ꯊꯝꯂꯨꯔꯒꯁꯨ, ꯄ꯭ꯔꯦꯁꯤꯗꯦꯟꯠ ꯔꯨꯜꯁꯤꯗꯁꯨ ꯑꯃꯨꯛꯁꯨ ꯃꯤꯌꯥꯝꯗ ꯄꯦꯟꯗꯕ ꯀꯌꯥ ꯑꯃ ꯂꯥꯛꯄ, ꯑꯗꯨꯒ ꯄ꯭ꯔꯦꯁꯤꯗꯦꯟꯠ ꯔꯨꯜ ꯂꯩꯔꯤ ꯃꯔꯛꯁꯤꯗ ꯃꯅꯤꯄꯨꯔꯗ ꯍꯧꯖꯤꯛ ꯍꯧꯖꯤꯛꯁꯤ ꯇꯣꯉꯥꯟ ꯇꯣꯉꯥꯟꯕ ꯊꯧꯗꯣꯛ ꯋꯥꯊꯣꯛ ꯀꯌꯥ ꯑꯃ, ꯑꯆꯧꯕ ꯏꯁꯨ ꯀꯌꯥ ꯑꯃ ꯁꯤꯒꯤ ꯃꯅꯨꯡꯗꯁꯨ ꯊꯣꯛꯄ ꯂꯩꯈ꯭ꯔꯦ꯫ ꯑꯗꯨꯒ ꯃꯔꯨꯑꯣꯏꯅ ꯃꯅꯤꯄꯨꯔꯒꯤ ꯑꯩꯈꯣꯏꯒꯤ ꯁ꯭ꯇꯦꯠꯀꯤ ꯐꯦꯁꯇꯤꯚꯦꯜ, ꯁꯤꯔꯣꯏ ꯂꯤꯂꯤ ꯐꯦꯁꯇꯤꯚꯦꯜ ꯄꯥꯡꯊꯣꯛꯄ ꯃꯇꯝꯗ, ꯃꯇꯝ ꯍꯥꯏꯔꯤꯕ ꯐꯦꯁꯇꯤꯚꯦꯜ ꯑꯁꯤꯒꯤ ꯄ꯭ꯔꯣꯒ꯭ꯔꯥꯝꯒꯤ ꯀꯚꯔ ꯂꯧꯕ ꯆꯠꯄ ꯃꯇꯝꯗ ꯃꯤꯗꯤꯌꯥꯁꯤꯡꯅ ꯇꯣꯡꯕ ꯃꯅꯤꯄꯨꯔ ꯁ꯭ꯇꯦꯠ ꯕꯁꯇꯁꯨ ꯃꯅꯤꯄꯨꯔ ꯊꯥꯕ ꯌꯥꯔꯣꯏ ꯍꯥꯏꯗꯅ ꯑꯗꯨꯒꯨꯝꯕ ꯊꯧꯗꯣꯛ ꯋꯥꯊꯣꯛ ꯀꯌꯥ ꯊꯣꯛꯄꯗꯒꯤ ꯍꯧꯖꯤꯛꯁꯦ ꯑꯆꯧꯕ ꯏꯁꯨ ꯑꯃꯁꯨ ꯂꯩꯔꯤꯕꯅꯤ꯫ ꯍꯥꯏꯔꯤꯕ ꯏꯁꯨ ꯑꯁꯤ ꯃꯇꯥꯡꯗ ꯃꯅꯤꯄꯨꯔ ꯒꯚꯔꯟꯃꯦꯟꯠꯅ ꯑꯩꯈꯣꯏꯒꯤ ꯊꯤꯖꯤꯟꯅꯕꯒꯤꯗꯃꯛꯇ ꯏꯟꯀ꯭ꯋꯥꯏꯔꯤ ꯀꯃꯤꯇꯤ ꯁꯦꯝꯗꯨꯅ ꯆꯪꯁꯤꯟꯕꯒꯤ ꯊꯧꯗꯣꯛꯁꯨ ꯂꯩꯕ꯫ ꯑꯗꯨꯒ ꯍꯧꯖꯤꯛ ꯍꯧꯖꯤꯛꯁꯤ ꯃꯅꯤꯄꯨꯔꯗ ꯌꯥꯝꯅ ꯑꯆꯧꯕ ꯏꯁꯤꯡ ꯏꯆꯥꯎꯒꯤ ꯑꯋꯥꯕ ꯃꯥꯌꯣꯛꯅꯗꯨꯅ ꯍꯧꯈꯤꯕ ꯅꯨꯃꯤꯠ ꯈꯔꯅꯤꯁꯤꯗ ꯂꯦꯞꯄ ꯂꯩꯇꯅ ꯃꯅꯤꯄꯨꯔꯗ ꯑꯀꯟꯕ ꯅꯣꯡ ꯆꯨꯕꯗꯒꯤ ꯏꯝꯐꯥꯜ ꯏꯁ ꯗꯤꯁꯇ꯭ꯔꯤꯛ ꯑꯃꯁꯨꯡ ꯏꯝꯐꯥꯜ ꯋꯦꯁꯀꯤ ꯃꯐꯝ ꯈꯔ ꯌꯥꯎꯅ ꯃꯅꯤꯄꯨꯔꯗ ꯌꯥꯝ ꯄꯥꯛꯇꯛꯅꯅ ꯏꯁꯤꯡ ꯏꯆꯥꯎ ꯊꯣꯛꯄꯗꯒꯤ ꯍꯧꯖꯤꯛ ꯃꯤꯑꯣꯏ 1,50,000 ꯍꯦꯟꯅ ꯍꯧꯖꯤꯛꯁꯤ ꯐ꯭ꯂꯠꯅ ꯑꯐꯦꯛ ꯇꯧꯗꯨꯅ ꯃꯤꯌꯥꯝꯗ ꯑꯋꯥꯕ ꯀꯌꯥ ꯄꯤꯕ, ꯑꯗꯨꯒ ꯍꯥꯏꯔꯤꯕ ꯏꯆꯥꯎ ꯑꯁꯤꯅ ꯃꯔꯝ ꯑꯣꯏꯔꯒ ꯂꯟ ꯊꯨꯝ ꯀꯌꯥ ꯑꯃ, ꯌꯨꯝ ꯀꯩ ꯀꯌꯥ ꯑꯃ ꯃꯥꯡ ꯇꯥꯛꯍꯟꯈꯤꯕ, ꯑꯗꯨꯒ ꯂꯣꯏꯅ ꯂꯣꯏꯅꯅ ꯃꯤꯑꯣꯏ ꯀꯌꯥ ꯑꯃ, ꯏꯚꯟ ꯃꯤꯑꯣꯏ ꯑꯃ ꯂꯩꯈꯤꯗꯕꯒꯤ ꯊꯧꯗꯣꯛ ꯂꯩꯈꯤꯕꯒꯤ ꯄꯣꯠꯇꯨꯅꯤ ꯂꯩꯔꯤꯁꯦ꯫ ꯑꯗꯨꯅ ꯃꯅꯤꯄꯨꯔꯗ ꯍꯧꯖꯤꯛꯁꯤ ꯊꯣꯛꯏꯁꯤ ꯀꯔꯤꯅꯣ? ꯊꯧꯗꯣꯛ ꯋꯥꯊꯣꯛꯅ ꯍꯦꯟꯃꯟꯈꯤꯗꯅ ꯃꯤꯌꯥꯝꯗ ꯑꯋꯥꯕ, ꯈꯨꯗꯣꯡꯆꯥꯗꯕ, ꯆꯩꯊꯦꯡ, ꯑꯗꯨꯒ ꯅꯨꯡꯅꯥꯡꯕ, ꯄꯦꯟꯗꯕ, ꯁꯥꯎꯅꯤꯡꯕ ꯀꯌꯥ ꯑꯃ ꯄꯣꯛꯂꯛꯄꯁꯤꯅ ꯃꯔꯝ ꯑꯣꯏꯔꯒ ꯇꯁꯦꯡ ꯇꯁꯦꯡꯅ ꯃꯁꯤꯗ ꯒꯚꯔꯟꯃꯦꯟꯠꯀꯤ ꯔꯦꯁꯄꯣꯟꯁ ꯃꯄꯨꯡ ꯐꯥꯅ ꯄꯥꯡꯊꯣꯛꯂꯤꯕ꯭ꯔꯥ? ꯒꯚꯔꯟꯃꯦꯟꯠꯀꯤ ꯔꯣꯜ, ꯃꯥꯒꯤ ꯔꯦꯁꯄꯣꯟꯁꯤꯕꯤꯂꯤꯇꯤꯁ ꯃꯄꯨꯡ ꯐꯥꯅ ꯇꯧꯔꯤꯕ꯭ꯔꯥ? ꯑꯗꯨꯒ ꯄꯕ꯭ꯂꯤꯛꯀꯤ ꯇꯧꯐꯝ ꯊꯣꯛꯄ ꯀꯣꯑꯣꯄꯔꯦꯁꯟ ꯃꯄꯨꯡ ꯐꯥꯅ ꯇꯧꯔꯤꯕ꯭ꯔꯥ? ꯑꯗꯨꯒ NGOꯁꯤꯡ, ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟꯁꯤꯒꯤ ꯔꯣꯜꯅ ꯀꯔꯝꯕ ꯃꯑꯣꯡꯗ ꯆꯪꯁꯤꯜꯂꯤ ꯍꯥꯏꯕꯁꯤꯒꯤ ꯑꯁꯤꯒꯨꯝꯕ ꯇꯪꯗꯥꯡꯕ ꯃꯤꯌꯥꯝꯗ ꯆꯃꯝꯅꯕ ꯂꯩꯕꯁꯤꯅ ꯃꯔꯝ ꯑꯣꯏꯔꯒ ꯍꯥꯏꯔꯤꯕ ꯆꯃꯝꯅꯕ, ꯍꯥꯏꯔꯤꯕ ꯈꯨꯗꯣꯡꯆꯥꯗꯕꯁꯤꯡꯁꯤ ꯀꯣꯛꯍꯟꯕꯒꯤ ꯄꯥꯟꯗꯝꯗ ꯃꯅꯤꯄꯨꯔꯗ ꯍꯧꯖꯤꯛ ꯍꯧꯖꯤꯛ ꯊꯣꯛꯏꯕꯁꯤ ꯀꯔꯤꯅꯣ? What's happening in Manipur now ꯍꯥꯏꯕ ꯇꯣꯄꯤꯛꯁꯤꯗ ꯉꯁꯤ ꯃꯅꯨꯡ ꯍꯨꯠꯅꯒꯤ ꯊꯧꯔꯝꯁꯤ ꯂꯧꯈꯠꯆꯕꯅꯤ꯫ ꯉꯁꯤꯒꯤ ꯇꯣꯄꯤꯛꯁꯤꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯩꯒꯤ ꯑꯦꯛꯁꯄꯔꯠ ꯄꯦꯅꯦꯂꯤꯁꯁꯤꯡ ꯑꯁꯤ ꯑꯩ ꯁꯛ ꯇꯥꯛꯆꯒꯦ꯫ ꯑꯩꯒꯤ ꯌꯦꯠ ꯊꯪꯕꯗ ꯂꯩꯕꯁꯤ ꯑꯣꯖꯥ ꯗꯣꯛꯇꯔ ꯙꯔꯃꯕꯤꯔ ꯂꯥꯏꯁ꯭ꯔꯝ, ꯁꯣꯁꯤꯌꯦꯜ ꯁꯥꯏꯟꯇꯤꯁ꯫ ꯑꯣꯖꯥ ꯙꯔꯃꯕꯤꯔ ꯑꯍꯥꯟꯕ ꯇꯔꯥꯝꯅ ꯑꯣꯛꯆꯔꯤ꯫ ꯑꯣꯖꯥ ꯙꯔꯃꯕꯤꯔꯒ ꯍꯦꯛ ꯊꯪꯅ ꯂꯩꯕꯁꯤꯅ ꯑꯣꯖꯥ ꯄꯨꯌꯥꯝ ꯇꯣꯝꯆꯥ, ꯃꯅꯤꯄꯨꯔ ꯕꯥꯔ ꯑꯦꯁꯣꯁꯤꯌꯦꯁꯟꯒꯤ ꯄ꯭ꯔꯁꯤꯗꯦꯟꯠꯅꯤ꯫ ꯑꯣꯖꯥ ꯇꯣꯝꯆꯥꯕꯨꯁꯨ ꯇꯔꯥꯝꯅ ꯑꯣꯛꯆꯔꯤ꯫ ꯌꯦꯠ ꯏꯊꯪ ꯊꯪꯗ ꯂꯩꯕꯤꯔꯤꯁꯤꯅ ꯑꯣꯖꯥ ꯑꯣ ꯅꯕꯀꯤꯁꯣꯔ, ꯃꯅꯤꯄꯨꯔ ꯂꯩꯉꯥꯛꯀꯤ ꯍꯥꯟꯅꯒꯤ ꯐꯣꯔꯃꯔ ꯆꯤꯐ ꯁꯦꯀ꯭ꯔꯦꯇꯔꯤꯅꯤ꯫ ꯑꯣꯖꯥ ꯅꯕꯀꯤꯁꯣꯔꯁꯨ ꯇꯔꯥꯝꯅ ꯑꯣꯛꯆꯔꯤ꯫ ꯏꯍꯥꯟ ꯍꯥꯟꯕ ꯀ꯭ꯋꯦꯁꯆꯟꯁꯤ ꯑꯣꯖꯥ ꯙꯅꯕꯤꯗ ꯂꯥꯛꯆꯕ ꯇꯥꯔꯦ꯫ ꯑꯣꯖꯥ ꯙꯅꯕꯤ, ꯍꯧꯖꯤꯛꯁꯤ ꯏꯚꯟ ꯃꯅꯤꯄꯨꯔꯒꯤ MLAꯁꯤꯡ ꯍꯥꯏꯕ ꯇꯥꯔꯦ, MLAꯁꯤꯡ ꯑꯃꯠꯇ ꯑꯣꯏꯅ ꯄꯨꯟꯁꯤꯜꯂꯒ ꯃꯅꯤꯄꯨꯔꯗ ꯄꯣꯄꯨꯂꯔ ꯒꯚꯔꯟꯃꯦꯟ ꯑꯃ ꯌꯥꯝ ꯊꯨꯅ ꯁꯦꯝꯅꯕꯒꯤ ꯄꯥꯟꯗꯝꯗ ꯒꯚꯔꯅꯔ ꯎꯅꯕ, ꯑꯗꯨꯒ ꯁꯦꯟꯇ꯭ꯔꯦꯜ ꯂꯤꯗꯔꯁꯤꯡꯗ, ꯏꯚꯟ ꯄ꯭ꯔꯥꯏꯝ ꯃꯤꯅꯤꯁꯇꯔ ꯃꯣꯗꯤ ꯑꯃꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍ ꯌꯥꯎꯅ ꯆꯦꯔꯣꯜ ꯄꯤꯁꯤꯟꯗꯨꯅ ꯑꯩꯈꯣꯏ ꯁꯔꯀꯥꯔ ꯁꯦꯝꯖꯔꯒꯦ, ꯃꯤꯌꯥꯝꯒꯤ ꯑꯣꯏꯕ ꯂꯩꯉꯥꯛ ꯁꯥꯁꯣꯟ ꯑꯃ ꯊꯝꯂꯒꯦ ꯀꯥꯏꯅ ꯆꯦꯔꯣꯜ ꯄꯤꯁꯤꯟꯕ, ꯏꯚꯟ 44 MLA ready ꯑꯣꯏꯔꯦ ꯀꯥꯏꯅ ꯑꯩꯈꯣꯏ MLA ꯔꯥꯙꯦꯁ꯭ꯌꯥꯝꯅ ꯐꯣꯡꯗꯣꯛꯈꯤꯕ, ꯀ꯭ꯂꯦꯝ ꯇꯧꯈꯤꯕ ꯂꯩꯔꯦ꯫ ꯑꯗꯨꯕꯨ ꯍꯧꯖꯤꯛꯁꯤ ꯂꯩꯔꯤꯕ ꯄꯣꯠꯁꯤ ꯃꯅꯤꯄꯨꯔꯗ ꯄꯣꯄꯨꯂꯔ ꯒꯚꯔꯟꯃꯦꯟ ꯑꯃ ꯁꯦꯝꯕ ꯍꯥꯏꯕꯁꯤꯗꯤ ꯁꯦꯟꯇ꯭ꯔꯦꯜ ꯒꯚꯔꯟꯃꯦꯟꯠꯀꯤ, ꯃꯔꯨꯑꯣꯏꯅ ꯁꯦꯟꯇ꯭ꯔꯦꯜ ꯂꯤꯗꯔꯁꯤꯡꯒꯤ ꯑꯌꯥꯕ ꯑꯃ, ꯃꯈꯣꯏꯒꯤ ꯑꯦꯄ꯭ꯔꯨꯚꯦꯜ ꯑꯃ ꯌꯥꯎꯗꯕ ꯇꯥꯔꯒꯗꯤ ꯄꯣꯄꯨꯂꯔ ꯒꯚꯔꯟꯃꯦꯟ ꯁꯦꯝꯕꯒꯤ ꯃꯃꯤꯁꯤ ꯈꯔ ꯃꯈꯩꯗꯤ ꯁꯥꯝꯕ ꯍꯥꯏꯕ ꯇꯥꯔꯦ꯫ ꯑꯗꯨꯕꯨ MLAꯁꯤꯡꯒꯤ ꯃꯥꯏꯀꯩꯗꯒꯤ ꯍꯣꯠꯅꯔꯤ ꯍꯣꯠꯅꯔꯤ ꯍꯥꯏꯕ ꯇꯥꯔꯒꯁꯨ ꯁꯦꯟꯇ꯭ꯔꯦꯜ ꯂꯤꯗꯔꯒꯤ ꯃꯥꯏꯀꯩꯗꯒꯤ ꯑꯌꯥꯕ ꯁꯨꯝ ꯌꯥꯎꯗ ꯇꯥꯔꯒꯗꯤ ꯁꯦꯝꯕ ꯉꯝꯗꯕꯒꯤ ꯐꯤꯕꯝꯗꯨ ꯂꯩꯕꯅꯤꯅ ꯍꯧꯖꯤꯛꯁꯤ ꯇꯣꯉꯥꯟ ꯇꯣꯉꯥꯟꯕ ꯁꯣꯔꯁꯦꯁꯀꯤ ꯃꯤꯗꯤꯌꯥ ꯔꯤꯄꯣꯔꯠꯀꯤ ꯃꯇꯨꯡ ꯏꯟꯅ ꯂꯥꯛꯏꯁꯤ ꯄꯣꯄꯨꯂꯔ ꯒꯚꯔꯟꯃꯦꯟ ꯑꯃ ꯁꯦꯝꯒꯅꯤ ꯍꯥꯏꯕꯒꯤ ꯌꯥꯝꯅ ꯊꯥꯖꯕ, ꯌꯥꯝꯅ ꯚꯤꯚꯤꯗ ꯑꯣꯏꯕ ꯄꯣꯠ ꯑꯃ ꯎꯔꯝꯕꯗꯣ ꯍꯧꯖꯤꯛꯁꯤ ꯈꯔ ꯂꯥꯞꯊꯣꯔꯛꯄ, ꯃꯃꯤ ꯈꯔ ꯁꯥꯝꯂꯞ ꯇꯥꯕꯒꯤ ꯐꯤꯕꯝꯗ ꯂꯥꯛꯏ ꯍꯥꯏꯕꯒꯤ ꯄꯣꯠꯇꯨꯅꯤ ꯂꯥꯛꯏꯁꯤ꯫ ꯁꯤ ꯄꯣꯠꯁꯤꯗ ꯑꯣꯖꯥ ꯙꯔꯃꯕꯤꯔ ꯀꯃꯥꯏꯅ ꯌꯦꯡꯕꯤꯕ, ꯑꯣꯖꯥ? ꯂꯥꯜꯄꯥꯜ, ꯁꯔꯀꯥꯔ ꯁꯦꯝꯕꯒꯤ ꯃꯇꯥꯡꯁꯤ ꯈꯟꯅꯕꯕꯨ ꯇꯟꯕꯨ ꯇꯜꯂꯦꯗꯀꯣ꯫ ꯑꯩꯈꯣꯏ ꯈꯟꯅꯕ ꯇꯜꯂꯦꯗꯤ ꯀꯩꯅꯣꯗ ꯁꯥꯡꯉꯦꯕ ꯇꯧꯔꯛꯏꯁꯤꯀꯣ꯫ ꯁꯔꯀꯥꯔ ꯁꯦꯝꯅꯤ ꯁꯦꯝꯅꯤꯅ ꯄꯨꯜꯂꯒ ꯇꯧꯕꯁꯦ꯫ ꯑꯗꯩ ꯍꯥꯟꯅꯅ ꯑꯃꯨꯛ ꯂꯨꯆꯤꯡꯕ ꯂꯧꯊꯣꯛ ꯂꯧꯁꯤꯟ ꯇꯧꯕꯒꯤꯁꯨ ꯁꯥꯡꯅ ꯑꯗꯨꯝ ꯂꯥꯛꯈ꯭ꯔꯦꯗꯅꯀꯣ꯫ ꯑꯗꯨꯅ ꯍꯧꯖꯤꯛꯁꯤꯗ ꯂꯩꯔꯤꯕ ꯐꯤꯕꯝꯁꯤꯗ ꯃꯤꯌꯥꯝꯅ ꯄꯣꯄꯨꯂꯔ ꯒꯚꯔꯟꯃꯦꯟ ꯑꯃ ꯄꯥꯝꯕꯗꯤ ꯑꯗꯨꯝ ꯄꯥꯝꯃꯦ꯫ ꯄꯥꯝꯃꯤꯁꯤ ꯀꯔꯤꯝꯐꯥꯎꯀꯤ ꯅꯠꯇꯦ, ꯃꯣꯏꯁꯤ ꯌꯥꯝ ꯐꯗꯅ ꯃꯣꯏꯅ ꯂꯩꯉꯥꯛꯑꯒ ꯅꯨꯡꯉꯥꯏꯅꯤ ꯀꯥꯏꯅ ꯈꯟꯕꯁꯨ ꯅꯠꯇꯦꯗ꯫ ꯑꯩꯈꯣꯏꯒꯤ ꯄ꯭ꯔꯁꯤꯗꯦꯟ ꯔꯨꯜ ꯍꯦꯛ ꯂꯩꯕꯁꯦ ꯅꯨꯡꯉꯥꯏꯇꯦꯗꯅꯀꯣ꯫ ꯍꯥꯏꯗꯤ ꯑꯩꯈꯣꯏꯒꯤ ꯃꯤꯍꯨꯠꯇꯨ ꯂꯩ ꯂꯩꯅ ꯍꯧꯖꯤꯛꯁꯦ ꯃꯥ ꯂꯣꯏꯅꯃꯛꯇꯨ ꯁꯤꯁꯨ ꯁꯤꯗꯦꯗꯅ꯫ ꯑꯗ ꯂꯥꯛꯏꯕ ꯄꯣꯠꯇꯤꯀꯣ, ꯑꯩꯈꯣꯏꯒꯤ ꯂꯣꯏꯅꯃꯛꯀꯤ ꯋꯥꯊꯣꯛꯁꯤ ꯀꯔꯤꯝꯐꯥꯎ ꯅꯠꯇꯦꯕ꯫ Whole the crux of the issueꯁꯦ, ꯂꯥꯜꯄꯥꯜ, ꯇꯁꯦꯡꯕꯗꯤ ꯑꯩꯈꯣꯏꯒꯤꯗ ꯄꯥꯔꯇꯤꯒꯤ ꯗꯤꯁꯤꯄ꯭ꯂꯤꯟ ꯀꯣ, ꯑꯗꯒꯤ ꯃꯥꯏ MLA ꯑꯣꯏꯒꯦꯔꯥ, ꯃꯤꯅꯤꯁꯇꯔ ꯑꯣꯏꯒꯦꯔꯥ, ꯂꯩꯕꯤꯔꯤꯕ ꯃꯌꯥꯝꯁꯤꯅꯁꯨ ꯃꯁꯥ ꯃꯁꯥꯁꯤ ꯃꯣꯏ ꯑꯟꯗꯔꯁꯇꯦꯟ ꯇꯧꯗꯕ꯫ ꯍꯥꯏꯗꯤ ꯂꯩꯄꯥꯛ ꯑꯃꯒꯤ ꯆꯤꯐ ꯃꯤꯅꯤꯁꯇꯔꯕꯨ ꯑꯣꯏꯕ ꯍꯥꯏꯁꯤ ꯃꯥꯅ ꯐꯖꯅ ꯈꯜꯂꯝꯃꯗꯤꯅꯦ, ꯃꯉꯣꯟꯗ ꯋꯥꯍꯪ ꯑꯃ ꯍꯪꯖꯔꯝꯃꯗꯤ, ꯑꯩꯅ ꯆꯤꯐ ꯃꯤꯅꯤꯁꯇꯔ ꯑꯣꯏꯗꯣꯏꯁꯤ ꯏꯔꯝꯗꯝꯁꯤꯒꯤ ꯃꯤꯌꯥꯝꯁꯤꯡꯁꯤꯒꯤ ꯃꯤꯠꯂꯨꯗꯒꯤ ꯄꯤꯔꯥꯡ ꯇꯩꯊꯣꯛꯇꯣꯏꯅꯤ ꯀꯣ꯫ ꯑꯗꯒꯤꯗꯤ ꯂꯩꯕꯥꯛꯁꯤꯒꯤ ꯆꯥꯎꯈꯠ ꯈꯣꯡꯊꯥꯡꯗ ꯆꯪꯁꯤꯟꯅꯕꯅꯤ꯫ ꯋꯥꯊꯣꯛ ꯑꯃꯠꯇ ꯁꯥꯒꯣꯟꯅꯗꯅꯀꯣ, ꯄ꯭ꯔꯣꯕ꯭ꯂꯦꯝꯁꯤ ꯌꯥꯔꯤꯈꯩ ꯂꯩꯍꯟꯗꯅ, ꯍꯤꯡꯕꯒꯤ ꯋꯥꯍꯟꯊꯣꯛ ꯑꯃ ꯂꯩꯅ, ꯂꯩꯄꯥꯛꯀꯤ ꯃꯤꯌꯥꯝꯁꯤ ꯂꯩꯍꯟꯒꯦ ꯀꯥꯏꯅ ꯈꯜꯂꯒ ꯆꯤꯐ ꯃꯤꯅꯤꯁꯇꯔ ꯑꯣꯏꯅꯤꯡꯕ ꯑꯃꯠꯇ ꯌꯥꯎꯖꯥꯟꯇꯦꯕ꯫ ꯑꯗꯨ ꯇꯁꯦꯡꯅ ꯈꯜꯂꯒꯗꯤ, ꯑꯩꯁꯤ ꯀꯅꯥꯅꯣꯁꯦ, ꯑꯩ ꯀꯅꯥꯅꯣ ꯍꯥꯏꯅ ꯃꯁꯥꯅ ꯋꯥꯍꯪ ꯍꯪꯖꯕꯗ, ꯆꯤꯐ ꯃꯤꯅꯤꯁꯇꯔ ꯑꯣꯏꯕ ꯌꯥꯕ ꯃꯤꯔ ꯑꯩꯁꯦ, ꯑꯣꯏꯕ ꯌꯥꯗꯕ ꯃꯤꯔ ꯑꯩꯁꯦ ꯍꯪꯉꯝꯃꯗꯤꯅꯦ, ꯑꯩ ꯃꯅꯤꯄꯨꯔꯗ ꯆꯤꯐ ꯃꯤꯅꯤꯁꯇꯔ ꯑꯣꯏꯕꯤꯒꯗꯕ ꯃꯤꯁꯦ ꯏꯔꯩ ꯂꯩꯗꯧ ꯃꯥꯟꯗꯦꯕ꯫ ꯑꯣꯀꯦ꯫ ꯑꯩꯈꯣꯏꯗ ꯑꯗꯨ ꯍꯪꯗꯦꯕ, ꯍꯪꯗꯦ꯫ ꯎꯔꯤꯕꯁꯤ ꯀꯔꯤꯗ ꯎꯔꯒ ꯆꯤꯐ ꯃꯤꯅꯤꯁꯇꯔ ꯑꯣꯏꯅꯤꯡꯉꯤꯅꯣ? ꯀꯔꯤꯗ ꯎꯔꯒ ꯃꯟꯇ꯭ꯔꯤ ꯑꯣꯏꯅꯤꯡꯉꯤꯅꯣ ꯑꯩꯁꯦ? ꯄꯩꯁꯥ ꯅꯨꯡꯁꯥ ꯌꯥꯝ ꯇꯥꯜꯂꯦ, ꯌꯥꯝ ꯆꯥꯔꯒ ꯊꯝꯃꯦ, ꯄꯣꯠ ꯆꯩ ꯌꯥꯝ ꯂꯩ, ꯃꯔꯤ ꯃꯇꯥ ꯌꯥꯝ ꯅꯨꯡꯉꯥꯏ, ꯑꯗꯒꯤ ꯂꯟ ꯊꯨꯝ ꯌꯥꯝ ꯂꯦꯞꯁꯤꯜꯂꯤ, ꯑꯗꯨꯗꯤ ꯑꯩꯁꯨ ꯑꯣꯏꯒꯦ ꯍꯥꯏꯕꯒꯤ ꯃꯑꯣꯡꯗ ꯂꯣꯏ ꯂꯥꯛꯈ꯭ꯔꯦꯕ꯫ ꯑꯗꯨ ꯇꯥꯔꯒꯁꯨ ꯑꯩꯈꯣꯏꯒꯤ ꯂꯤꯗꯔ ꯑꯣꯏꯒꯗꯕ ꯃꯤꯁꯤ ꯆꯞ ꯆꯥꯅ ꯂꯩꯇꯕꯁꯤꯅ ꯃꯔꯝ ꯑꯣꯏꯔꯒ ꯄꯣꯄꯨꯂꯔ ꯒꯚꯔꯟꯃꯦꯟ ꯁꯦꯝꯕꯗ ꯑꯄꯟꯕ ꯑꯃ ꯑꯣꯏꯌꯦꯅ ꯂꯧꯔꯤꯔꯥ, ꯅꯠꯇ꯭ꯔꯒ ꯀꯔꯤꯒꯤꯅꯤ, ꯀꯔꯤ, ꯀꯃꯥꯏꯅ ꯌꯦꯡꯕꯤꯕ ꯑꯣꯖꯥ? ꯊꯝꯖꯅꯤꯡꯉꯤꯗꯤ, to some extent something is better than nothing ꯍꯥꯏꯅ꯫ ꯃꯌꯥꯝꯁꯤꯗꯒꯤ ꯈꯔꯗꯤ ꯂꯣꯜꯂꯤ ꯐꯖꯅ ꯊꯣꯛꯄ, ꯑꯗꯒꯤ ꯏꯟ ꯁꯣꯔꯠ ꯀꯝꯃꯨꯅꯤꯀꯦꯁꯟ ꯁ꯭ꯀꯤꯜ ꯐꯖꯅ ꯂꯩꯕ ꯍꯥꯏꯇꯥꯔꯦꯅꯦ꯫ ꯑꯗꯨꯒ ꯚꯤꯖꯟ ꯈꯔ ꯂꯩꯕ, ꯏꯟꯇꯤꯒ꯭ꯔꯤꯇꯤ ꯂꯩꯕ, ꯑꯗꯨꯒ ꯃꯥꯒꯤ ꯁꯕꯣꯔꯗꯤꯅꯦꯠ ꯃꯌꯥꯝꯁꯤꯡꯁꯤꯒꯤ ꯄ꯭ꯔꯣꯕ꯭ꯂꯦꯝ ꯑꯟꯗꯔꯁꯇꯦꯟ ꯇꯧꯕ ꯌꯥꯎꯔꯒꯗꯤ ꯃꯣꯏꯗ ꯑꯗꯨꯝ ꯐꯖꯅ ꯑꯗꯨꯝ ꯏꯔꯦꯝ ꯂꯦꯝꯅ ꯃꯥ ꯑꯣꯏꯍꯟꯁꯤ ꯀꯥꯏꯅ ꯇꯧꯕꯗꯤ ꯌꯥꯝ ꯂꯦꯝꯕ ꯄꯣꯠ ꯑꯃꯅꯦꯕ꯫ ꯑꯣꯀꯦ꯫ ꯑꯗꯣ MLAꯁꯤꯡꯒꯤ ꯃꯥꯏꯀꯩꯗꯒꯤꯗꯤ ꯍꯥꯏꯔꯤꯁꯤ ꯁꯦꯟꯇ꯭ꯔꯦꯜ ꯂꯤꯗꯔꯅ ꯃꯈꯣꯏ ꯃꯔꯛꯇ ꯑꯃ ꯍꯦꯛ ꯈꯜꯂꯛꯄꯗ ꯌꯥꯔꯦ ꯍꯥꯏꯕ ꯄꯣꯠ ꯑꯃꯗꯤ ꯂꯩꯔꯤꯕꯅꯤꯅ꯫ ꯁꯦꯟꯇ꯭ꯔꯦꯜ ꯂꯤꯗꯔꯅ ꯈꯟꯕꯩꯗꯨꯗꯤ ꯗꯦꯜꯂꯤꯅ ꯑꯄꯥꯝꯕꯗꯨ ꯈꯜꯂꯒꯗꯤ ꯁ꯭ꯇꯦꯠꯀꯤ ꯏꯟꯇꯔꯦꯁꯇꯤ ꯀꯌꯥ ꯂꯩꯔꯣꯏꯗꯅꯀꯣ꯫ ꯑꯣꯀꯦ꯫ ꯍꯧꯈꯤꯕꯗꯁꯨ ꯊꯣꯛꯈ꯭ꯔꯦꯅ꯫ ꯁ꯭ꯇꯦꯠ ꯏꯟꯇꯔꯦꯁꯀ ꯅꯦꯁꯅꯦꯜ ꯏꯟꯇꯔꯦꯁꯀꯗꯨ, ꯍꯣꯏ, ꯅꯦꯁꯟ ꯃꯅꯨꯡꯗ ꯁ꯭ꯇꯦꯠꯁꯨ ꯂꯩꯔꯤꯅꯤꯅ ꯑꯃꯍꯥꯗꯤ ꯑꯃꯍꯥꯅꯤ ꯅꯦꯁꯅꯦꯜ ꯏꯟꯇꯔꯦꯁ ꯍꯥꯏꯔꯗꯤꯀꯣ꯫ ꯕꯠ ꯁꯝꯇꯥꯏꯝꯁ ꯅꯦꯁꯅꯦꯜ ꯏꯟꯇꯔꯦꯁꯀ ꯁ꯭ꯇꯦꯠ ꯏꯟꯇꯔꯦꯁꯀꯁꯦ ꯑꯅꯤꯁꯦ, ꯁ꯭ꯇꯦꯠ ꯏꯟꯇꯔꯦꯁꯁꯦ ꯀꯝꯄ꯭ꯔꯣꯃꯥꯏꯁ ꯇꯧꯊꯣꯛꯈ꯭ꯔꯒ ꯁ꯭ꯇꯦꯠꯇ ꯑꯋꯥꯕꯁꯨ ꯂꯩꯇꯕ ꯅꯠꯇꯦꯕ꯫ ꯑꯩꯈꯣꯏꯗꯁꯨ ꯊꯣꯛꯏꯁꯦ ꯑꯗꯨꯅꯦꯕ꯫ ꯂꯥꯟꯁꯤ ꯁꯦꯟꯇꯔꯅ ꯈꯥꯝꯅꯤꯡꯉꯗꯤ ꯅꯍꯥꯟꯅ ꯈꯥꯝꯃꯤꯗꯅ꯫ ꯈꯥꯝꯗ꯭ꯔꯤꯁꯤ ꯃꯣꯏ ꯏꯟꯇꯔꯦꯁꯀꯤꯅꯤꯗꯅ꯫ ꯁ꯭ꯇꯦꯠꯀꯤꯗꯤ ꯀꯨꯏꯔꯦꯕ ꯈꯥꯝꯕ ꯄꯥꯝꯕꯁꯦ꯫ ꯑꯗꯨꯃꯥꯏꯅ ꯀꯔꯤꯒꯨꯝꯕ ꯀꯥꯟꯗ ꯊꯣꯛꯑꯦꯕ꯫ ꯑꯗꯨꯕꯨ ꯁ꯭ꯇꯦꯠꯇꯨꯗ ꯂꯩꯉꯥꯛꯏꯕꯗꯨꯅ ꯃꯥꯒꯤ ꯄꯔꯁꯅꯦꯂꯤꯇꯤꯁꯤꯅ ꯌꯥꯝ ꯋꯥꯡꯉꯒꯗꯤ, ꯍꯥꯏꯗꯤ ꯂꯩꯔꯤꯕ ꯑꯦꯛꯇꯔ ꯃꯌꯥꯝꯁꯤꯡꯁꯤ ꯂꯣꯏꯅꯕꯗ, ꯑꯃ ꯑꯃ ꯇꯧꯕꯗ ꯏꯀꯥꯏ ꯈꯨꯝꯅꯅꯤꯡꯉꯥꯏ ꯑꯣꯏꯕ ꯃꯑꯣꯡꯗ ꯃꯒꯨꯟ ꯃꯌꯥꯝ ꯑꯃ ꯌꯥꯎꯔꯝꯃꯗꯤ, ꯌꯥꯝ ꯀꯥ ꯍꯦꯟꯖꯟꯕ ꯉꯝꯄꯣꯟꯇꯦꯕ꯫ It's not happening to the southꯀꯤ ꯂꯝ ꯑꯃꯠꯇꯗ ꯇꯧꯕ ꯉꯝꯗꯦꯗꯅꯀꯣ꯫ ꯁꯥꯎꯠꯀꯤ ꯍꯧꯖꯤꯛ ꯊ꯭ꯔꯤ ꯂꯦꯡꯒ꯭ꯋꯦꯖ ꯐꯣꯔꯃꯨꯂꯥꯒ ꯂꯣꯏ ꯊꯨꯒꯥꯏꯔꯛꯏꯁꯤꯅꯦꯕ꯫ ꯑꯅꯤꯈꯛꯇꯪ ꯇꯧꯅꯤ ꯀꯥꯏꯅ ꯇꯧꯈꯠꯂꯛꯏꯁꯦ꯫ ꯏꯪꯂꯤꯁꯀ ꯃꯣꯏ ꯂꯣꯀꯦꯜ ꯂꯦꯡꯒ꯭ꯋꯦꯖꯒ ꯇꯧꯅꯤ ꯀꯥꯏꯅ ꯃꯨꯛꯈꯥꯏꯅꯔꯛꯏ ꯃꯌꯥꯝꯁꯦ꯫ ꯑꯗ ꯃꯨꯛꯈꯥꯏꯅꯩꯗꯨ ꯐꯩ ꯐꯠꯇꯦꯒꯤ ꯋꯥ ꯅꯠꯇꯕ꯫ ꯑꯩꯈꯣꯏꯒꯤꯗꯤ ꯃꯥꯒꯤ ꯄꯋꯥꯔꯁꯤ ꯐꯦꯗꯔꯦꯂꯤꯖꯝꯒꯤ ꯗꯤꯁꯇ꯭ꯔꯤꯕ꯭ꯌꯨꯁꯟꯗ union list, state list, concurrent list ꯍꯥꯏꯅ ꯂꯩꯖꯕꯗ ꯁ꯭ꯇꯦꯠ ꯂꯤꯁꯇ 61 ꯁꯕꯖꯦꯛ ꯌꯥꯎꯔꯤꯅꯦꯕ꯫ ꯌꯥꯝꯈ꯭ꯔꯕ ꯁꯕꯖꯦꯛꯇꯨ ꯑꯩꯅ ꯁ꯭ꯇꯦꯠꯅ ꯅꯠꯇꯅ ꯀꯅꯥꯝꯇꯅ ꯇꯧ ꯌꯥꯄꯣꯟꯇꯦꯕ꯫ ꯈꯨꯠ ꯊꯤꯡꯖꯤꯜꯂꯛꯄ ꯃꯇꯝꯗ ꯊꯤꯡꯖꯤꯟꯒꯅꯨ ꯍꯥꯏꯕꯗ, ꯁꯤ ꯀꯟꯁꯇꯤꯇ꯭ꯌꯨꯁꯟꯒꯤ ꯃꯅꯨꯡꯗ ꯍꯥꯏꯔꯤꯕ ꯄꯣꯠꯅꯦꯕ꯫ Within the framework of the constitutionꯅꯦꯕ ꯑꯩꯅ ꯈꯨꯠ ꯊꯤꯡꯖꯤꯜꯂꯛꯀꯅꯨ ꯍꯥꯏꯁꯦ꯫ ꯑꯗꯣ ꯁꯦꯟꯇꯔꯅ ꯇꯧꯅꯤꯡ ꯇꯧꯅꯤꯡꯕ ꯇꯧꯕꯗꯨ ꯃꯣꯏꯅ ꯈꯜꯂꯗꯤ ꯑꯗꯨꯝ ꯇꯧ ꯇꯥꯕꯅꯤ꯫ ꯑꯣꯀꯦ꯫ ꯆꯨꯝꯗ꯭ꯔꯥ? ꯑꯗꯨꯅ ꯇꯁꯦꯡꯕꯗꯤ ꯃꯁꯤꯡꯗꯨ ꯁꯨꯔꯦ꯫ ꯑꯗꯨꯒꯤ ꯃꯇꯨꯡꯗ ꯂꯤꯗꯔꯁꯤꯞꯁꯤ ꯃꯣꯏꯅ ꯈꯜꯂꯦ꯫ ꯑꯗꯨꯒ ꯑꯥꯗꯒꯤ ꯑꯌꯥꯕ ꯂꯧꯕꯗꯨꯗꯤ ꯆꯠꯅꯩ꯫ ꯄꯥꯔꯇꯤꯒꯤ ꯍꯧꯅꯩ, ꯑꯗꯨꯒ ꯁꯦꯟꯇꯔ ꯁ꯭ꯇꯦꯠ ꯔꯤꯂꯦꯁꯟꯁꯤꯞꯁꯨ ꯑꯗꯨꯝ ꯇꯧꯅꯩꯀꯣ꯫ ꯑꯗꯨꯒ ꯑꯩꯈꯣꯏ ꯁꯤ ꯂꯩꯔꯦ, ꯁꯦꯟꯇꯔꯅ ꯂꯨꯆꯤꯡꯕ ꯈꯟꯕꯗꯨ ꯌꯥꯔꯦ ꯍꯥꯏꯔꯗꯤ, ꯑꯩꯈꯣꯏꯒꯤ ꯁꯣꯝꯗꯁꯨ ꯂꯤꯗꯔꯁꯤꯞꯀꯤ ꯀꯣꯟꯐ꯭ꯂꯤꯛ ꯂꯩ ꯍꯥꯏꯁꯦ ꯑꯗꯨꯝ ꯑꯟꯗꯔꯁ꯭ꯇꯦꯟ ꯇꯧꯕ ꯄꯣꯠꯅꯦꯕ꯫ ꯑꯗꯩ ꯃꯣꯏꯗ ꯄꯤꯊꯣꯛꯄ ꯍꯥꯏꯁꯦ, ꯍꯧꯖꯤꯛꯐꯥꯎꯗ ꯁꯔꯀꯥꯔ ꯁꯦꯝꯂꯤꯁꯦ ꯃꯣꯏꯅ ꯄꯥꯝꯕ ꯃꯤ ꯌꯥꯎꯗꯦꯅ ꯁꯦꯝꯃꯝꯗ꯭ꯔꯗꯤ ꯀꯝꯗꯧꯅꯤ? ꯑꯣꯀꯦ꯫ ꯆꯨꯝꯗ꯭ꯔꯥ? ꯑꯗꯒꯤꯗꯤ ꯅꯍꯥꯟꯃꯨꯛ ꯀꯩꯅꯣꯗꯤ ꯁꯃꯤꯠ ꯄꯇ꯭ꯔ ꯂꯥꯛꯄꯗꯣ ꯑꯗꯨꯝ ꯁꯦꯝꯃꯝꯕ ꯌꯥꯕ ꯄꯣꯠꯅꯤꯅ, ꯁꯦꯝꯗꯦꯗꯅ꯫ ꯑꯗꯣ ꯃꯥ ꯆꯨꯔꯥꯆꯥꯟꯄꯨꯔ ꯀꯥꯡꯄꯣꯛꯄꯤ ꯆꯠꯀꯥꯟꯗꯗꯤ ꯃꯥꯅ ꯀꯦꯟꯗꯤꯗꯦꯠ ꯑꯃꯗꯤ ꯋꯥꯅꯣꯝꯃꯝꯃꯦꯕ꯫ ꯑꯩꯗꯤ ꯑꯗꯨ ꯂꯥꯟꯕꯅ ꯄꯥꯝꯃꯤ ꯀꯥꯏꯅ ꯍꯥꯏꯔꯝꯃꯤꯗꯣ꯫ ꯑꯁꯨꯝ ꯀꯥꯟꯗ ꯁꯔꯀꯥꯔ ꯁꯦꯝꯕꯒꯤ ꯄ꯭ꯔꯣꯁꯦꯁꯁꯤꯗꯁꯨ ꯀꯔꯤꯒꯨꯝꯕ ꯀꯥꯟꯗ ꯃꯤꯌꯥꯝꯅ ꯍꯥꯏꯅꯕ ꯑꯩꯈꯣꯏꯒꯤ ꯁꯦꯟꯖꯥ ꯊꯨꯝꯖꯥꯒꯤ ꯀꯔꯞꯁꯟꯒꯤ ꯄꯣꯠꯁꯨ ꯂꯩꯕ꯭ꯔꯥ ꯍꯥꯏꯕꯒꯤ ꯆꯤꯡꯅꯕ ꯑꯃ ꯂꯩ꯫ ꯀꯩꯒꯤꯅꯣ, ꯏꯚꯟ ꯍꯧꯖꯤꯛꯁꯤ ꯕꯤꯍꯥꯔꯒꯤ ꯏꯂꯦꯛꯁꯟ ꯀꯨꯏꯁꯤꯜꯂꯛꯇ꯭ꯔꯦꯒ ꯍꯥꯏꯕꯒꯨꯝꯕ ꯂꯩꯕꯅꯤ ꯁ꯭ꯇꯦꯠ ꯈꯔꯒꯤ꯫ ꯑꯗꯨꯅ ꯁꯤꯗ ꯄꯥꯔꯇꯤꯒꯤ ꯑꯣꯏꯕ ꯑꯣꯔꯒꯅꯥꯏꯖꯦꯁꯟꯁꯤ ꯏꯂꯦꯛꯁꯟ ꯄꯥꯡꯊꯣꯛꯄ ꯍꯥꯏꯁꯦ ꯁꯦꯟ ꯌꯥꯝ ꯆꯪꯕ ꯄꯣꯠ ꯑꯃ ꯑꯣꯏꯕꯅꯤꯅ, ꯁꯤꯒꯨꯝꯕ ꯀꯥꯟꯁꯤꯗꯁꯨ ꯄꯥꯔꯇꯤꯒꯤ ꯂꯦꯚꯦꯜꯗꯁꯨ ꯁꯦꯟꯖꯥ ꯊꯨꯝꯖꯥꯒꯤ ꯄꯣꯠꯁꯦ ꯑꯗꯨꯝ ꯂꯩꯕꯒꯤ ꯃꯃꯤ ꯇꯥꯕ ꯎꯕ꯭ꯔꯥ, ꯑꯣꯖꯥ? ꯀꯃꯥꯏꯅ ꯑꯗꯨꯒꯤꯗꯨ ꯑꯩꯈꯣꯏꯒꯤ ꯂꯥꯜꯄꯥꯜ, ꯑꯩꯈꯣꯏ ꯃꯥꯏꯕꯤꯒꯤꯗ ꯑꯃꯝꯕ ꯋꯥꯕꯨ ꯑꯉꯥꯟꯕꯗ ꯍꯪꯉꯤꯗ ꯑꯗꯨꯅꯤꯀꯣ꯫ ꯑꯗꯨꯕꯨ ꯑꯩꯈꯣꯏꯅ ꯑꯦꯁꯦꯁ ꯇꯧꯕꯗ, ꯑꯩꯈꯣꯏꯅ ꯈꯟꯖꯕꯗꯗꯤ, ꯑꯩꯈꯣꯏꯒꯤ ꯂꯨꯆꯤꯡꯕꯁꯤꯡꯁꯤ ꯁꯦꯟ ꯌꯥꯝ ꯇꯥꯟꯕꯒꯤ ꯃꯑꯣꯡ ꯃꯥꯟꯕ ꯌꯥꯝ ꯂꯩ꯫ ꯕꯖꯦꯠꯇ ꯀꯥꯏꯈꯤꯕ ꯁꯦꯟꯗꯨꯒ ꯃꯥꯒꯤ ꯑꯦꯛꯆꯨꯋꯦꯜ ꯐꯤꯒꯔ, ꯔꯤꯌꯦꯜ ꯁꯤꯖꯤꯟꯅꯔꯛꯄꯗꯒ ꯇꯧꯔꯤꯕ, ꯍꯧꯖꯤꯛꯃꯛꯇꯗ ꯏꯁꯤꯡ ꯀꯥꯏꯔꯤꯁꯤ 463 ꯀ꯭ꯔꯣꯔ ꯀꯥꯏꯊꯣꯛꯈ꯭ꯔꯦ ꯍꯥꯏꯔꯦ꯫ ꯑꯗꯣ ꯀꯗꯥꯏꯗ ꯆꯪꯈꯤꯅꯣ ꯈꯪꯗ꯭ꯔꯤꯁꯦ ꯑꯩꯈꯣꯏꯅ ꯄꯥꯏꯔꯝꯅꯤ ꯑꯗꯨꯝ ꯈꯜꯂꯦꯕ꯫ ꯑꯗꯨꯕꯨ ꯆꯤꯔꯛꯑꯀꯥꯟꯗ ꯄꯩꯁꯥꯁꯦ ꯑꯝꯇ ꯄꯥꯏꯔꯝꯗꯕ꯫ ꯄꯥꯏꯔꯝꯗ꯭ꯔꯤꯁꯤꯅꯗꯤ ꯃꯣꯏꯅ ꯌꯦꯠꯅ ꯀꯟꯅ ꯇꯥꯟꯖꯔꯒ ꯑꯃꯨꯛ ꯑꯃꯨꯛ ꯑꯣꯏꯗ ꯑꯃꯨꯛ ꯂꯧꯊꯣꯛꯄ ꯌꯥꯎꯕ꯭ꯔꯥ ꯁꯤꯅꯦꯕ꯫ ꯃꯔꯝꯗꯤ ꯀꯩꯅꯣꯗ, ꯆꯠꯅꯕꯤꯅꯤ, ꯏꯂꯦꯛꯁꯟ ꯇꯧꯕ ꯈꯣꯠꯄ, ꯅꯦꯁꯅꯦꯜꯒꯤ ꯑꯣꯏꯅ ꯄꯥꯔꯇꯤꯒꯤ, ꯅꯦꯁꯅꯦꯜ ꯄꯥꯔꯇꯤꯒꯤ ꯑꯣꯏꯅ ꯃꯥꯏ ꯗꯣꯅꯦꯁꯟ ꯇꯧꯅꯕ ꯈꯣꯠꯅꯕ ꯑꯗꯨꯝ ꯆꯠꯅꯩꯀꯣ꯫ ꯑꯗ ꯈꯔ ꯄꯪꯕ ꯍꯥꯏꯒꯗ꯭ꯔꯥ, ꯐꯕ ꯍꯥꯏꯒꯗ꯭ꯔꯥ, ꯄꯪꯕ ꯍꯥꯏꯕꯁꯤ ꯋꯥꯍꯩꯁꯤꯗꯤ ꯐꯖꯗ꯭ꯔꯦ꯫ ꯁꯦꯟꯇꯔꯅ ꯍꯥꯏꯕꯗ ꯍꯦꯛꯇ ꯏꯌꯥꯗ ꯌꯥꯖꯕ, ꯍꯥꯟꯖꯤꯅ ꯍꯥꯏꯕ ꯀꯥꯡꯕꯨꯗꯒꯤꯗꯤ ꯁꯦꯟ ꯌꯥꯝ ꯈꯣꯝꯒꯠꯄꯗꯤ ꯉꯝꯃꯝꯒꯅꯤꯀꯣ꯫ ꯑꯗꯨ ꯍꯥꯏꯕ ꯍꯦꯛ ꯉꯝꯗꯕꯁꯨ ꯌꯥꯎꯔꯝꯗꯣꯏꯅꯦꯕ꯫ ꯑꯣꯀꯦ꯫ ꯊꯥꯒꯠꯆꯔꯤ ꯑꯣꯖꯥ ꯙꯅꯕꯤꯔ꯫ ꯑꯩꯅ ꯑꯣꯖꯥ ꯇꯣꯝꯆꯥ ꯂꯥꯛꯆꯅꯤꯡꯉꯤ꯫ ꯑꯣꯖꯥ ꯇꯣꯝꯆꯥ, ꯃꯔꯨꯑꯣꯏꯅ ꯍꯧꯖꯤꯛ ꯂꯤꯗꯔ ꯈꯟꯕ ꯀꯥꯟꯁꯤꯗ ꯑꯩꯈꯣꯏ ꯁꯦꯟꯇꯔꯅ, ꯁꯦꯟꯇ꯭ꯔꯦꯜ ꯂꯤꯗꯔꯁꯤꯡꯅ ꯅꯪꯅ ꯑꯣꯏꯔꯣ ꯍꯥꯏꯅ ꯈꯟꯈꯤꯕ ꯇꯥꯔꯒꯗꯤ ꯑꯩꯈꯣꯏꯒꯤ ꯃꯇꯤꯡ ꯂꯩꯕ ꯒꯚꯔꯟꯃꯦꯟꯠ ꯑꯃ ꯁꯦꯝꯕꯗꯤ ꯉꯝꯕꯒꯤ ꯊꯥꯖꯕꯁꯤ ꯈꯔ ꯂꯩꯇꯦ ꯍꯥꯏꯕꯅꯤ꯫ ꯑꯗꯨꯒ ꯇꯁꯦꯡꯅ MLAꯁꯤꯡꯒꯤ ꯃꯔꯛꯇꯒꯤ ꯃꯈꯣꯏꯅ ꯌꯨꯅꯦꯅꯤꯃꯁꯂꯤ ꯃꯍꯥꯛ ꯑꯣꯏꯍꯜꯂꯁꯤꯅ ꯃꯈꯣꯏ ꯃꯔꯛꯇꯒꯤ ꯈꯔ ꯃꯇꯤꯛ ꯆꯥꯕ, ꯂꯩꯕꯥꯛꯀꯤꯗꯃꯛꯇ ꯇꯧꯊꯣꯔꯛꯀꯗꯕ ꯑꯃ ꯈꯟꯕ ꯇꯥꯔꯒꯗꯤ ꯑꯗꯨꯅ ꯍꯦꯟꯅ ꯃꯤꯌꯥꯝ, ꯂꯩꯕꯥꯛꯀꯤ ꯏꯟꯇꯔꯦꯁꯇ, ꯁ꯭ꯇꯦꯠꯀꯤ ꯏꯟꯇꯔꯦꯁꯇ, ꯃꯤꯌꯥꯝꯒꯤ ꯏꯟꯇꯔꯦꯁꯇ ꯊꯕꯛ ꯇꯧꯕ ꯉꯝꯃꯛꯀꯅꯤ ꯍꯥꯏꯕꯒꯤ ꯊꯥꯖꯕꯅꯤ꯫ ꯑꯗꯨꯅ ꯂꯥꯛꯏꯕ ꯄꯣꯠꯁꯤ ꯍꯧꯖꯤꯛꯐꯥꯎꯗ ꯄꯣꯄꯨꯂꯔ ꯒꯚꯔꯟꯃꯦꯟꯠ ꯁꯦꯝꯅꯕ ꯍꯣꯠꯅꯕ ꯀꯥꯟꯁꯤꯗ ꯃꯔꯝꯁꯤ ꯁꯦꯝꯕ ꯉꯝꯗꯕꯒꯤ ꯃꯔꯝꯁꯤ ꯐꯦꯛꯇꯔ ꯃꯌꯥꯝ ꯂꯩꯈ꯭ꯔꯦ ꯍꯥꯏꯇꯥꯔꯦ ꯑꯣꯖꯥ꯫ ꯐꯦꯛꯇꯔ ꯃꯌꯥꯝ ꯂꯩꯈ꯭ꯔꯦ꯫ ꯐꯦꯛꯇꯔ ꯃꯌꯥꯝꯁꯤ ꯃꯅꯨꯡꯗ ꯍꯧꯖꯤꯛꯀꯤ ꯂꯤꯗꯔ ꯈꯟꯕ ꯉꯝꯗꯕ, ꯑꯗꯨꯒ ꯁꯦꯟꯇ꯭ꯔꯦꯜ ꯂꯤꯗꯔꯁꯤꯡꯒꯤ ꯃꯔꯛꯇ ꯏꯚꯟ ꯃꯅꯤꯄꯨꯔꯗ ꯂꯩꯔꯤꯕ ꯍꯧꯖꯤꯛ ꯁꯤꯆꯨꯋꯦꯁꯟꯁꯤ ꯁ꯭ꯇꯦꯕꯜ ꯑꯣꯏꯗ꯭ꯔꯤ ꯍꯥꯏꯅ ꯂꯧꯕꯒꯤ ꯑꯣꯏꯔꯝꯕꯁꯨ ꯌꯥꯏ ꯍꯥꯏꯕꯒꯤ ꯄꯣꯠ ꯂꯩꯅꯔꯤ꯫ ꯀꯩꯒꯤꯅꯣ ꯍꯥꯏꯔꯒ ꯍꯧꯖꯤꯛꯁꯤ ꯏꯚꯟ ꯁꯦꯡꯅ ꯍꯥꯏꯔꯕꯗ ꯀꯨꯀꯤ MLAꯁꯤꯡꯁꯤ ꯏꯝꯐꯥꯜꯗ ꯂꯥꯛꯑꯒ ꯂꯩꯇ꯭ꯔꯤꯕꯅꯤꯅ, ꯒꯚꯔꯟꯃꯦꯟꯠꯁꯤ ꯁꯦꯝꯕ ꯀꯥꯟꯗ ꯀꯨꯀꯤ MLAꯁꯤꯡꯁꯤꯁꯨ ꯑꯆꯧꯕ ꯔꯣꯜ ꯑꯃꯗꯤ ꯌꯥꯎꯒꯗꯧꯔꯤꯕꯅꯤꯅ, ꯃꯈꯣꯏ MLA 10ꯁꯤ ꯌꯥꯎꯗꯅ ꯒꯚꯔꯟꯃꯦꯟꯠ ꯁꯦꯝꯕ ꯌꯥꯒꯗꯧꯔꯤꯕ꯭ꯔꯥ? ꯃꯈꯣꯏ ꯌꯥꯎꯔꯒꯅ ꯀꯔꯝꯕ ꯃꯑꯣꯡꯗ ꯁꯦꯝꯒꯗꯧꯔꯤ ꯍꯥꯏꯕ ꯀ꯭ꯋꯦꯁꯆꯟ ꯈꯔꯁꯨ ꯂꯩꯕꯅꯤꯅ, ꯁꯤꯗ ꯌꯥꯝꯅ ꯂꯣꯡ ꯗ꯭ꯌꯨ ꯄ꯭ꯔꯣꯁꯦꯁ ꯍꯥꯏꯒꯗ꯭ꯔꯥ, ꯅꯠꯇ꯭ꯔꯒ ꯆꯃꯝꯅꯕ ꯍꯥꯏꯒꯗ꯭ꯔꯥ, ꯒꯚꯔꯟꯃꯦꯟꯠ ꯁꯦꯝꯅꯕ ꯍꯣꯠꯅꯕꯗ ꯁꯦꯟꯇ꯭ꯔꯦꯜ ꯂꯤꯗꯔꯁꯤꯡꯗꯁꯨ ꯅꯥ ꯌꯥꯝ ꯁꯥꯕ ꯄꯣꯠ ꯑꯃ ꯑꯣꯏꯔꯝꯒꯗꯧ ꯃꯥꯜꯂꯤ꯫ ꯁꯤꯒꯤ ꯄꯣꯠꯁꯤ, ꯐꯦꯛꯇꯔꯁꯤꯡ ꯃꯅꯨꯡꯗ ꯑꯣꯖꯥ ꯇꯣꯝꯆꯥꯒꯤ ꯃꯤꯠꯌꯦꯡꯗ ꯈ꯭ꯋꯥꯏꯗꯒꯤ ꯃꯔꯨ ꯑꯣꯏꯕ ꯐꯦꯛꯇꯔꯁꯤ ꯀꯔꯤꯅ ꯂꯧꯕ? ꯃꯔꯨꯑꯣꯏꯕ ꯐꯦꯛꯇꯔ ꯍꯥꯏꯕꯨ ꯁꯦꯟꯇ꯭ꯔꯦꯜ ꯒꯣꯔꯃꯦꯟꯅ ꯑꯄꯥꯝꯕ ꯇꯥꯍꯟꯅꯤꯡꯕ ꯃꯑꯣꯡꯗꯗꯤ ꯃꯁꯤ ꯇꯥꯗ꯭ꯔꯤ ꯍꯥꯏꯅ ꯑꯩ ꯂꯧꯖꯩ꯫ ꯅꯝꯕꯔ 1, ꯑꯃ ꯑꯣꯏꯒꯦ ꯑꯣꯏꯌꯨ, ꯑꯃ ꯑꯣꯏꯒꯦ ꯑꯣꯏꯌꯨ, ꯑꯩꯈꯣꯏꯅ ꯄꯪꯍꯥꯏꯗ ꯁꯨꯝ ꯍꯥꯏꯕ ꯋꯥꯅꯤ꯫ ꯍꯧꯖꯤꯛ ꯂꯩꯔꯤꯕꯁꯤ, ꯍꯧꯖꯤꯛꯀꯤꯀꯣ, ꯃꯔꯨꯑꯣꯏꯕ ꯄꯥꯔꯇꯤꯁꯤ, ꯍꯧꯖꯤꯛ ꯃꯁꯤꯡ ꯈ꯭ꯋꯥꯏꯗꯒꯤ ꯌꯥꯝꯕ ꯄꯥꯔꯇꯤꯁꯤ ꯁꯦꯟꯇ꯭ꯔꯦꯜ ꯄꯥꯔꯇꯤꯅꯤ꯫ ꯑꯗꯣ ꯍꯧꯖꯤꯛꯁꯨ ꯑꯥꯗꯁꯨ ꯑꯗꯨꯝ ꯒꯣꯔꯃꯦꯟ ꯄꯥꯏꯔꯤꯕ ꯄꯥꯔꯇꯤ ꯑꯃꯅꯤ꯫ ꯑꯗꯨꯅ ꯇꯁꯦꯡꯅ ꯉꯁꯥꯏꯒꯤꯀꯣ, ꯑꯩꯈꯣꯏꯒꯤ ꯄꯣꯄꯨꯂꯔ ꯒꯣꯔꯃꯦꯟ ꯂꯥꯛꯄ ꯃꯇꯝꯗ ꯍꯧꯖꯤꯛ ꯃꯌꯥꯝ, ꯍꯧꯖꯤꯛ ꯀꯩꯅꯣꯅ ꯍꯥꯏꯕꯤꯔꯤꯕ, ꯂꯥꯜꯄꯥꯜꯅ ꯍꯥꯏꯕꯤꯔꯤꯕꯀꯣ, ꯑꯐꯕ ꯑꯃ ꯈꯟꯕ ꯈꯣꯠꯄ ꯀꯥꯏꯗꯣ, ꯃꯗꯨꯃ ꯑꯩꯈꯣꯏ ꯃꯪꯗ ꯃꯪꯒ꯭ꯔꯥ ꯇꯥꯝꯕꯗꯨꯒꯨꯝꯕꯅꯤ꯫ ꯑꯗꯨꯃ ꯁꯨꯡꯂꯥꯛ ꯂꯥꯛꯑꯣꯏ, ꯃꯈꯣꯏꯅ ꯌꯥꯕ ꯑꯃ ꯍꯦꯛꯇ ꯊꯥꯡꯖꯜꯂꯛꯀꯗꯧꯔꯤꯕꯅꯤ꯫ ꯈ꯭ꯋꯥꯏꯗꯒꯤ ꯍꯥꯏꯅꯕ ꯌꯥꯕ ꯀꯣ, ꯐꯝꯃꯨ ꯐꯝꯕ, ꯂꯦꯞꯄꯨ ꯂꯦꯞꯄ ꯀꯣ, ꯍꯤꯞꯄꯨ ꯍꯤꯞꯄ, ꯆꯠꯄꯨ ꯆꯠꯄ, ꯆꯠꯂꯨ ꯆꯠꯄ, ꯑꯗꯨꯒꯨꯝꯕ ꯂꯤꯗꯔ ꯑꯃꯅꯦ ꯃꯣꯏꯅ ꯄꯥꯝꯃꯤꯁꯦ꯫ ꯑꯗꯨꯒ ꯃꯁꯥꯒꯤ ꯑꯥꯏꯗꯤꯌꯥꯒ ꯂꯩꯖꯕ ꯂꯤꯗꯔꯗꯤ ꯑꯩꯗꯤ ꯃꯗꯨꯗꯤ ꯈꯔ ꯇꯥꯡꯅ ꯊꯣꯛꯑꯅꯦꯅ ꯈꯜꯂꯤ꯫ ꯃꯁꯤꯃ꯫ ꯑꯗꯒꯤ ꯑꯇꯣꯞꯄ ꯑꯃꯅ ꯉꯁꯥꯏꯒꯤ ꯍꯧꯖꯤꯛꯀꯤ ꯂꯩꯔꯤꯕ ꯃꯅꯤꯄꯨꯔꯒꯤ ꯂꯩꯔꯤꯕ ꯀꯩꯅꯣꯁꯦ, ꯏꯔꯥꯡ ꯍꯥꯏꯇꯥꯔꯦꯀꯣ꯫ ꯃꯅꯤꯄꯨꯔꯒꯤ ꯂꯩꯔꯤꯕ ꯏꯔꯥꯡ, 3rd ꯃꯦꯗꯒꯤ ꯑꯦꯛꯁꯄ꯭ꯂꯣꯗ ꯇꯧꯔꯤꯕ ꯏꯔꯥꯡꯁꯦ ꯍꯧꯖꯤꯛ ꯈꯔ ꯀꯟꯇ꯭ꯔꯣꯜ ꯇꯧꯕꯒꯤ ꯃꯥꯟꯕ ꯍꯥꯏꯕ, ꯀꯟꯇ꯭ꯔꯣꯜ ꯇꯧꯕꯒꯤ ꯃꯑꯣꯡ ꯑꯃꯗꯤ ꯎꯏ ꯍꯥꯏꯕꯒꯤ ꯋꯥꯅꯤ꯫ ꯃꯁꯤ ꯑꯩꯈꯣꯏꯒꯤ ꯀꯩꯅꯣꯁꯦ ꯀꯣꯛꯇ꯭ꯔꯤ꯫ ꯑꯩꯈꯣꯏ ꯑꯦꯅꯤ ꯇꯥꯏꯝ ꯊꯣꯛꯂꯛꯄ ꯌꯥꯅ ꯂꯩꯔꯤ꯫ ꯑꯗꯨꯒ ꯃꯈꯣꯏꯒꯤꯁꯨ, ꯃꯣꯏꯅꯁꯨ ꯇꯧꯐꯝ ꯊꯣꯛꯄ ꯃꯌꯥꯝ ꯑꯃ, ꯑꯩꯈꯣꯏ ꯒꯣꯔꯃꯦꯟꯒꯤ ꯑꯣꯔꯗꯔ ꯃꯌꯥꯝ ꯑꯃ ꯍꯧꯖꯤꯛ ꯏꯝꯄ꯭ꯂꯤꯃꯦꯟ ꯇꯧꯗꯗꯅ ꯂꯩꯔꯤꯕ꯫ ꯑꯗꯒꯤ ꯁꯤꯒꯤ ꯃꯔꯛꯁꯤꯗ ꯉꯁꯥꯏꯒꯤ ꯑꯩꯈꯣꯏꯒꯤ ꯍꯧꯖꯤꯛꯀꯤꯀꯣ, ꯀꯩꯅꯣ, ꯏꯁꯤꯡ ꯆꯥꯎꯁꯤꯜꯂꯛꯏꯁꯤꯅꯤꯅꯦ꯫ ꯏꯁꯤꯡ ꯆꯥꯎꯕꯒꯤꯗ ꯉꯁꯥꯏꯒꯤ ꯑꯩꯈꯣꯏꯒꯤ ꯀꯥꯏꯈꯤꯕ ꯄꯩꯁꯥ ꯀꯃꯥꯏꯅ ꯁꯤꯖꯤꯟꯅꯒꯦ ꯈꯣꯠꯆꯤꯟꯅꯒꯦ ꯍꯥꯏꯕ꯫ ꯑꯗꯩ ꯑꯇꯣꯞꯄ ꯑꯃꯅ ꯍꯟꯗꯛꯀꯤ ꯍꯦꯛ ꯀꯩꯅꯣꯗ ꯏꯁꯤꯡ ꯆꯥꯎꯕ ꯍꯧꯔꯛꯄ ꯃꯇꯝꯗ ꯍꯧꯖꯤꯛꯇꯤ ꯑꯩꯈꯣꯏꯒꯤ ꯇꯦꯛꯅꯣꯂꯣꯖꯤ ꯍꯥꯏꯒꯗ꯭ꯔꯥ, ꯍꯧꯖꯤꯛꯇꯤ ꯑꯩꯈꯣꯏꯒꯤ ꯃꯣꯕꯥꯏꯜ ꯐꯣꯟꯗ ꯂꯣꯏꯅꯃꯛ ꯌꯥꯎꯅꯔꯕꯅꯤꯅ ꯍꯧꯖꯤꯛꯇꯤ ꯂꯣꯏ ꯈꯪꯅꯔꯦ꯫ ꯊꯥꯒꯠꯂꯛꯄ ꯃꯇꯝꯗ ꯃꯈꯣꯏꯅ ꯆꯜꯂꯝꯕ, ꯇꯨꯔꯦꯟ ꯃꯄꯥꯟꯗ ꯆꯟꯕ ꯀꯩꯅꯣ ꯍꯥꯏꯇꯥꯔꯦꯀꯣ, ꯃꯣꯏꯒꯤ ꯔꯤꯇꯦꯅꯤꯡ ꯋꯥꯜ, ꯔꯤꯇꯦꯅꯤꯡ ꯋꯥꯜꯒꯤ ꯋꯥꯡꯃꯗ ꯏꯐꯨꯠꯁꯤ ꯐꯥꯎꯔꯛꯏꯕꯅꯦꯕ꯫ ꯑꯗꯨꯅꯗꯤ ꯔꯤꯇꯦꯅꯤꯡ ꯋꯥꯜ ꯆꯟꯕ ꯀꯥꯟꯗ ꯉꯁꯥꯏꯒꯤ ꯃꯈꯣꯏꯁꯤꯗ ꯀꯔꯤꯒꯨꯝꯕ ꯕ꯭ꯂꯨ ꯄ꯭ꯔꯤꯟ ꯑꯃꯒ ꯂꯣꯏꯅꯅ ꯆꯟꯈꯤꯗꯕ꯭ꯔꯥ ꯍꯥꯏꯕꯒꯤ ꯆꯤꯡꯅꯕꯁꯨ ꯂꯩꯔꯦꯕ꯫ ꯑꯗꯨꯅꯗꯤ ꯇꯁꯦꯡꯅ ꯍꯥꯏꯇꯥꯔꯒꯗꯤ ꯑꯩꯈꯣꯏꯒꯤ ꯃꯅꯤꯄꯨꯔꯗꯗꯤ ꯂꯩꯉꯥꯛ ꯍꯥꯏꯕꯁꯤ ꯂꯩꯔꯛꯇꯕꯁꯦ ꯑꯩꯗꯤ ꯆꯍꯤ, ꯑꯩꯗꯤ ꯍꯦꯛ ꯍꯧꯕꯗꯒꯤ ꯉꯁꯤꯐꯥꯎꯗ ꯂꯩꯇꯦꯅ ꯂꯧꯅꯦꯕ꯫ ꯃꯔꯝꯗꯤ ꯀꯩꯅꯣꯗ, ꯉꯁꯥꯏꯒꯤ ꯍꯧꯖꯤꯛꯀꯤ ꯑꯩꯈꯣꯏ ꯃꯅꯤꯄꯨꯔꯗ ꯍꯧꯖꯤꯛ ꯂꯥꯛꯏꯕꯁꯤ ꯈ꯭ꯋꯥꯏ ꯃꯔꯨ ꯑꯣꯏꯅ ꯃꯅꯤꯄꯨꯔꯗ ꯍꯧꯖꯤꯛ ꯑꯆꯧ ꯑꯆꯧꯕ ꯑꯣꯐꯤꯁ ꯁꯥꯔꯤꯁꯤꯡꯁꯦ ꯄꯥꯠ ꯉꯥꯛꯇꯅꯤ꯫ ꯂꯝꯐꯦꯜ ꯄꯥꯠꯇ ꯏꯁꯤꯡ ꯆꯥꯎꯕ ꯑꯩꯈꯣꯏ ꯉꯛꯅꯤꯡꯉꯥꯏ ꯂꯩꯇꯦ꯫ ꯄꯣꯔꯣꯝꯄꯥꯠꯇ ꯏꯁꯤꯡ ꯆꯥꯎꯕ ꯉꯛꯅꯤꯡꯉꯥꯏ ꯂꯩꯇꯦ꯫ ꯂꯣꯛꯇꯥꯛ ꯃꯌꯥꯏꯗ ꯌꯨꯝ ꯁꯥꯔꯨꯔꯒ ꯏꯁꯤꯡ ꯊꯨꯝꯃꯦ ꯍꯥꯏꯕꯗꯨꯗꯤ ꯑꯉꯥꯎꯕ ꯋꯥꯅꯤ ꯍꯥꯏꯕ꯫ ꯑꯩꯈꯣꯏ ꯑꯇꯣꯡꯕ ꯖꯒꯥꯗ ꯊꯤꯔꯒ ꯁꯥꯒꯗꯕꯗ ꯄꯣꯔꯣꯝꯄꯥꯠ ꯍꯥꯏꯕꯁꯦ ꯑꯩꯈꯣꯏꯒꯤ ꯁ꯭ꯀꯨꯜ, ꯀꯣꯂꯦꯖꯀꯤ ꯃꯇꯝꯗ ꯅꯣꯡ ꯆꯨꯕ ꯃꯇꯝꯗ ꯊꯕꯥꯛ ꯌꯧꯅ ꯌꯧꯅ ꯃꯁꯤ ꯏꯁꯤꯡ ꯂꯩꯔꯤꯕꯅꯦꯕ, ꯄꯥꯠꯅꯦ ꯍꯥꯏꯕ꯫ ꯍꯟꯗꯛꯀꯤꯗꯣ ꯌꯦꯡꯕꯤꯌꯣꯕꯀꯣ꯫ ꯑꯗꯨꯅ ꯑꯃꯔꯣꯝꯗ ꯍꯥꯏꯔꯒ ꯑꯩꯈꯣꯏꯒꯤ ꯀꯨꯝꯒꯤ ꯅꯣꯡꯁꯤ ꯃꯇꯝ ꯆꯥꯅ ꯇꯥꯈꯤꯗꯕꯁꯤ ꯌꯥꯝ ꯀꯨꯏꯔꯦ꯫ ꯃꯇꯝ ꯑꯃꯗ ꯑꯩꯈꯣꯏꯅ ꯍꯥꯏꯅꯔꯝꯕꯗ ꯂꯩꯕꯥꯛ ꯄꯣꯛꯄꯗꯒꯤ ꯅꯣꯡ ꯇꯥꯕ ꯍꯧꯔꯒꯗꯤ ꯍꯞꯇꯥ ꯑꯃ ꯇꯥꯒꯅꯤ, ꯍꯞꯇꯥ ꯑꯃ ꯅꯣꯡ ꯇꯥꯔꯒꯗꯤ ꯊꯥ ꯑꯃ ꯇꯥꯏ ꯀꯥꯏꯅ ꯁꯨꯝ ꯍꯥꯏꯅꯔꯝꯃꯦꯕꯀꯣ꯫ ꯑꯗꯨꯕꯨ ꯅꯨꯃꯤꯠ 7ꯅꯤ ꯂꯦꯞꯇꯅ ꯅꯣꯡ ꯇꯥꯕꯁꯦ ꯑꯩꯈꯣꯏ ꯁꯥꯇ꯭ꯔ ꯑꯣꯏꯔꯤꯉꯩꯗ ꯌꯥꯝ ꯎꯔꯛꯑꯦ, ꯀ꯭ꯂꯥꯁ 5, 6 ꯇꯝꯕ ꯑꯗꯨꯋꯥꯏꯗꯀꯣ꯫ ꯃꯗꯨꯒꯤ ꯅꯣꯡ ꯈꯨꯇꯥꯗꯣ ꯇꯥ ꯇꯥꯔꯒꯗꯤ ꯍꯧꯖꯤꯛꯇꯤ ꯏꯝꯐꯥꯜꯁꯦ ꯂꯣꯏꯅꯦꯕ꯫ ꯑꯗꯨꯅ ꯇꯁꯦꯡꯅ ꯍꯥꯏꯔꯒꯗꯤ ꯁꯤꯒꯨꯝꯕꯒꯤ ꯚꯤꯖꯟꯁꯤ ꯂꯩꯇꯕ, ꯃꯐꯝ ꯃꯔꯥꯡ ꯈꯪꯗꯕ, ꯑꯗꯩ ꯇꯨꯔꯦꯟ ꯇꯧꯊꯣꯛꯈꯤꯗꯕ ꯀꯨꯏꯔꯦ꯫ ꯃꯇꯝ ꯑꯃꯗ ꯅꯝꯕꯨꯜ ꯇꯨꯔꯦꯟꯁꯦ ꯇꯧꯕ ꯃꯇꯝꯗ ꯍꯧꯖꯤꯛꯀꯤ ꯂꯩꯔꯤꯕ ꯊꯣꯡ ꯅꯝꯕꯣꯟꯕꯤꯒꯤ ꯃꯈꯥꯗ ꯂꯩꯔꯤꯕ ꯑꯍꯣꯕꯁꯦꯀꯣ, ꯑꯍꯣꯕꯁꯦ ꯃꯉꯥ ꯇꯔꯨꯛ ꯁꯨꯔꯤꯕꯅꯦꯕ, ꯍꯧꯖꯤꯛ ꯑꯃꯅꯤ ꯍꯦꯟꯅ ꯎꯗꯦꯕ꯫ ꯑꯗꯨꯅ ꯉꯁꯥꯏꯒꯤ ꯑꯩꯈꯣꯏꯒꯤ ꯗ꯭ꯔꯦꯖꯤꯡ ꯇꯧꯗꯅ ꯉꯁꯥꯏꯒꯤ ꯑꯩꯈꯣꯏꯒꯤ ꯏꯁꯤꯡ ꯄꯨꯒꯗꯕ ꯏꯁꯤꯡꯁꯦ, ꯃꯁꯤꯃꯁꯨ ꯑꯩꯈꯣꯏ ꯀꯩꯅꯣ ꯇꯧꯗ꯭ꯔꯦ꯫ ꯑꯗꯒꯤ ꯑꯃꯨꯛ ꯇꯁꯦꯡꯅ ꯑꯩꯈꯣꯏꯒꯤꯀꯣ ꯅꯦꯆꯔꯦꯜ ꯔꯤꯖꯥꯔꯚꯔ ꯑꯣꯏꯖꯔꯤꯕ ꯍꯥꯟꯅ ꯇꯧꯔꯝꯃꯤꯁꯦ ꯅꯝꯕꯨꯜ ꯇꯨꯔꯦꯟꯒꯤ ꯏꯁꯤꯡ ꯍꯦꯟꯖꯜꯂꯛꯄꯁꯤ ꯀꯩꯅꯣꯗ, ꯂꯝꯐꯦꯜꯗ ꯆꯪꯒꯗꯣꯔꯤꯕꯅꯤ, ꯂꯝꯐꯦꯜ ꯄꯥꯠꯇ꯫ ꯀꯣ, ꯂꯝꯐꯦꯜ ꯄꯥꯠꯇ ꯆꯠꯂꯒ, ꯆꯪꯁꯤꯜꯂꯒ ꯀꯟꯇ꯭ꯔꯣꯜ ꯇꯧꯗꯣꯔꯤꯕꯅꯤ꯫ ꯑꯗꯨꯁꯨ ꯂꯝꯐꯦꯜ ꯃꯅꯨꯡꯗ ꯌꯨꯝ ꯁꯥꯖꯜꯂꯨꯔꯕꯅꯤꯅ ꯀꯩꯗꯧꯔꯦ? ꯃꯣꯏꯅ ꯁꯥꯃꯨꯁꯪ ꯎꯀꯨꯗ ꯃꯣꯏꯅ ꯀꯜꯕꯔꯠ ꯀꯩꯅꯣ ꯑꯃ ꯄꯥꯟꯁꯤꯜꯂꯦꯀꯣ, ꯉꯁꯥꯏꯒꯤ ꯊꯤꯡꯅꯅꯕ ꯄꯥꯟꯁꯤꯜꯂꯦ, ꯊꯠꯆꯜꯂꯦ꯫ ꯑꯗꯨꯅ ꯏꯁꯤꯡ ꯑꯍꯦꯟꯕꯁꯦ ꯑꯁꯣꯝꯗ ꯂꯥꯛꯄꯅꯦꯕ꯫ ꯏꯁꯤꯡ ꯅꯣꯡ ꯇꯥꯗꯕ ꯃꯇꯝꯗ ꯑꯩꯈꯣꯏ ꯏꯝꯐꯥꯜꯗ ꯏꯁꯤꯡ ꯇꯥꯡꯉꯅꯤ꯫ ꯅꯣꯡ ꯇꯥꯕ ꯃꯇꯝꯗ ꯉꯁꯥꯏꯒꯤ ꯑꯗꯨꯃꯥꯏꯅ ꯁꯨꯝ ꯊꯠꯆꯜꯂꯒ, ꯊꯠꯆꯜꯂꯒ ꯊꯝꯕꯤꯔꯕꯅꯤꯅ ꯍꯧꯖꯤꯛꯇꯤ ꯖꯤꯡꯒꯗ ꯏꯁꯤꯡ ꯇꯥꯕꯒ ꯆꯞ ꯃꯥꯟꯅꯩ꯫ ꯑꯗꯩ ꯑꯃꯨꯛ ꯀꯦꯆꯃꯦꯟ ꯑꯦꯔꯤꯌꯥꯁꯦ ꯑꯩꯈꯣꯏ ꯑꯁꯨꯛꯀꯤ ꯃꯇꯤꯛ ꯆꯦꯛꯁꯤꯟꯗ꯭ꯔꯦꯕ꯫ ꯀꯦꯆꯃꯦꯟ ꯑꯦꯔꯤꯌꯥꯗ ꯀꯩꯅꯣꯁꯦ, ꯎ ꯋꯥ ꯌꯥꯟꯊꯠꯂꯛꯄ ꯃꯌꯥꯝꯁꯦ, ꯃꯁꯤ ꯀꯅꯥꯝꯇꯅ ꯊꯤꯡꯕꯤꯅꯕ ꯂꯩꯇ꯭ꯔꯦ꯫ ꯃꯄꯨ ꯄꯥꯟꯗ꯭ꯔꯕ ꯂꯩꯕꯥꯛ ꯑꯃ ꯍꯥꯏꯕꯗꯨ ꯑꯣꯏꯔꯦꯕꯀꯣ꯫ ꯑꯗꯨꯅꯗꯤ ꯇꯁꯦꯡꯅ ꯍꯥꯏꯔꯕꯗ ꯃꯨꯟꯅ ꯌꯦꯡꯕ ꯃꯇꯝꯗꯗꯤ ꯑꯩꯈꯣꯏꯗꯤ, ꯑꯩꯗꯤ I do not see a, ꯀꯩꯅꯣꯁꯦ, ꯐ꯭ꯌꯨꯆꯔ ꯑꯃ ꯎꯕ ꯉꯝꯗ꯭ꯔꯦꯕ꯫ ꯍꯧꯖꯤꯛꯀꯤ ꯂꯩꯔꯤꯕ ꯇ꯭ꯔꯦꯟꯁꯤꯅ ꯁꯨꯝ ꯆꯠꯊꯕ ꯇꯥꯔꯒꯗꯤ ꯐ꯭ꯌꯨꯆꯔ ꯑꯃ ꯂꯩꯕ ꯉꯝꯗ꯭ꯔꯦ꯫ ꯑꯗꯒꯤ ꯑꯃꯨꯛ ꯑꯩꯈꯣꯏ ꯑꯑꯣꯟꯕ ꯑꯃ ꯄꯨꯔꯛꯁꯦ ꯍꯥꯏꯇꯥꯔꯒꯁꯨ, ꯑꯣꯜꯂꯛꯀꯗꯧꯔꯤꯕ ꯄꯣꯠꯇꯣ ꯍꯥꯟꯅꯒꯤ ꯑꯃꯟꯕ ꯃꯌꯥꯝꯗꯨꯅ ꯑꯣꯟꯒꯗꯕ ꯑꯣꯏꯇꯥꯔꯒꯗꯤꯀꯣ, ꯉꯁꯥꯏꯒꯤ ꯄꯥꯔꯠ ꯑꯃꯟꯕ ꯃꯌꯥꯝꯗꯣ ꯄꯥꯟꯊꯣꯛ ꯄꯥꯟꯁꯤꯟ ꯇꯧꯒꯗꯕ ꯑꯣꯏꯇꯥꯔꯗꯤ ꯃꯗꯨꯁꯨ ꯀꯥꯟꯅꯗꯦ꯫ ꯑꯗꯨꯅ ꯇꯁꯦꯡꯅ ꯃꯁꯤ ꯑꯩꯈꯣꯏꯒꯤ ꯑꯁꯣꯏꯕꯁꯦ ꯌꯥꯝ ꯂꯩꯔꯦ꯫ ꯑꯗꯨꯕꯨ ꯈꯤꯇꯪ ꯂꯥꯏꯕꯛ ꯐꯕ ꯑꯃꯅ ꯀꯃꯥꯏꯅ ꯇꯧꯒꯦ ꯍꯥꯏꯕ ꯃꯇꯝꯗ, ꯃꯅꯤꯄꯨꯔꯗ ꯑꯩꯈꯣꯏꯒꯤ ꯀꯣꯔꯠꯇ ꯆꯠꯅꯕꯤ, ꯀꯣꯔꯠꯇ ꯆꯠꯄꯒꯤ ꯄꯣꯠꯁꯤꯃ ꯍꯧꯔꯦ꯫ ꯍꯧꯕꯁꯤꯅ ꯌꯥꯝ ꯐꯔꯦ꯫ ꯅꯍꯥꯟ ꯑꯩꯈꯣꯏꯒꯤ ꯃꯅꯤꯄꯨꯔ ꯊꯥꯕ ꯌꯥꯔꯣꯏ ꯍꯥꯏꯕꯒꯤ ꯃꯇꯥꯡꯗ ꯍꯧꯖꯤꯛ PIL ꯃꯔꯤ ꯃꯉꯥ ꯂꯥꯛꯁꯜꯂꯛꯑꯦ꯫ PIL ꯍꯦꯛ ꯂꯥꯛꯄꯗꯒꯤꯗꯤ ꯀꯩꯗꯧꯔꯦ? ꯃꯣꯏ ꯁꯦꯡꯗꯣꯛꯄ ꯍꯧꯔꯦ꯫ ꯑꯩꯈꯣꯏ ꯑꯗꯨꯒꯨꯝꯕ ꯏꯟꯁꯇ꯭ꯔꯛꯁꯟ ꯄꯤꯈꯤꯕ ꯂꯩꯇꯦꯅ꯫ ꯃꯔꯝꯗꯤ ꯀꯩꯅꯣꯗ ꯃꯣꯏ ꯀꯣꯔꯠꯇꯗꯤ ꯃꯣꯏ ꯈꯨꯝꯗꯕ ꯌꯥꯔꯣꯏ, ꯆꯦ ꯄꯨꯊꯣꯛꯇꯕ ꯌꯥꯔꯣꯏ꯫ ꯁꯤꯅꯦꯕ ꯐꯔꯤꯁꯦ꯫ ꯑꯗꯒꯤ ꯑꯃꯨꯛ ꯍꯧꯖꯤꯛ ꯀꯩꯅꯣꯁꯤꯗ, ꯉꯔꯥꯡꯃꯛꯁꯤꯀꯣ, ꯐ꯭ꯂꯠꯀꯤ ꯃꯇꯥꯡꯗꯁꯨ ꯃꯣꯏꯅ ꯁꯨꯑꯣ ꯃꯣꯇꯣ ꯑꯃ ꯂꯧꯈꯠꯈ꯭ꯔꯦ꯫ ꯁꯨꯑꯣ ꯃꯣꯇꯣ ꯂꯧꯈꯠꯄꯁꯤ ꯀꯩꯅꯣ ꯑꯣꯏꯕ ꯃꯥꯜꯂꯦ, ꯅꯣꯠꯁꯦ ꯔꯦꯖꯤꯁꯇ꯭ꯔꯥꯔ ꯖꯦꯅꯔꯦꯜꯗ ꯉꯁꯥꯏꯒꯤꯀꯣ, ꯀꯣꯔꯠꯅ ꯍꯥꯏꯔꯒ ꯃꯥꯅ ꯏꯟꯄꯨꯠꯁꯦ ꯃꯉꯣꯟꯗꯒꯤ ꯂꯧꯔꯒ ꯇꯧꯕꯅꯦꯕ꯫ ꯁꯤ ꯇꯧꯈ꯭ꯔꯕꯅꯤꯅ ꯍꯧꯖꯤꯛ ꯐ꯭ꯂꯠꯀꯤ ꯊꯥꯗꯔꯤꯕ ꯄꯩꯁꯥꯁꯦ ꯃꯤꯁꯌꯨꯁ ꯇꯧꯕꯒꯤ ꯄꯣꯠꯇꯤ ꯀꯌꯥ ꯂꯩꯔꯔꯣꯏꯕ꯫ ꯑꯗꯨꯕꯨ ꯀꯣꯔꯠꯀꯤ ꯄꯣꯠꯁꯤꯁꯨ ꯌꯥꯝ ꯂꯥꯏꯕꯛ ꯊꯤꯕ ꯑꯃꯅ, ꯀꯣꯔꯠꯀꯤ ꯑꯐ ꯑꯐꯕ ꯑꯣꯔꯗꯔ ꯌꯥꯝ ꯂꯩꯔꯤꯑꯕ꯫ ꯑꯁꯤ ꯀꯗꯥꯏ ꯆꯠꯈ꯭ꯔꯒꯦꯕ? ꯊꯧꯕꯥꯜ ꯇꯨꯔꯦꯟꯗꯒꯤ ꯅꯨꯡ ꯂꯩꯉꯣꯏ ꯄꯦꯛꯄ ꯌꯥꯗꯕꯒꯤ ꯑꯣꯔꯗꯔ ꯂꯩꯔꯤ꯫ ꯍꯧꯖꯤꯛ ꯑꯗꯨ ꯏꯝꯄ꯭ꯂꯤꯃꯦꯟ ꯇꯧꯗꯕꯗꯧꯅ ꯇꯧꯋꯤ, ꯄꯩꯒꯩ ꯄꯦꯛꯇꯅ ꯂꯩ꯫ ꯑꯗꯨꯒ ꯏꯕꯣꯕꯤꯒꯤ ꯃꯇꯝꯗ ꯉꯁꯥꯏꯒꯤꯀꯣ, ꯑꯩꯈꯣꯏ ꯇꯨꯔꯦꯟ ꯈꯣꯡꯅꯨꯡꯗ ꯌꯨꯝ ꯁꯥꯕ ꯌꯥꯔꯣꯏ ꯍꯥꯏꯕꯒꯤ PILꯒꯤ ꯑꯣꯔꯗꯔ ꯂꯩꯌꯦꯕ꯫ ꯑꯗꯨ ꯀꯗꯥꯏ ꯆꯠꯈ꯭ꯔꯒꯦꯕ? ꯍꯧꯖꯤꯛ ꯇꯨꯔꯦꯟ ꯈꯣꯡꯅꯨꯡꯗ ꯌꯨꯝ ꯌꯥꯝ ꯁꯥꯖꯜꯂꯦ꯫ ꯑꯆꯧ ꯑꯆꯧꯕ ꯑꯉꯝ ꯑꯉꯝꯕꯅ ꯌꯥꯝ ꯁꯥꯖꯜꯂꯦ꯫ ꯀꯅꯥꯝꯇꯅ ꯁꯣꯛꯄ ꯉꯝꯗꯦ꯫ ꯑꯗꯨꯅꯗꯤ ꯑꯩꯈꯣꯏꯒꯤꯀꯣ, ꯂꯩꯕꯥꯛꯁꯦ ꯌꯥꯝ ꯊꯤꯅ ꯂꯥꯏꯕꯛ ꯌꯦꯡꯕꯗꯀꯣ, ꯃꯔꯥꯏꯕꯛ, ꯍꯥꯏꯗꯤ ꯌꯥꯝ ꯁꯝꯅ ꯍꯥꯏꯔꯕꯗ ꯏꯃꯥ ꯂꯩꯕꯥꯛ ꯃꯅꯤꯄꯨꯔꯁꯦ ꯀꯟꯕꯤꯅꯕ ꯂꯩꯇ꯭ꯔꯕꯀꯣ, ꯀꯩꯅꯣꯁꯦ, ꯂꯩꯕꯥꯛ ꯑꯃꯁꯨ ꯑꯣꯏꯔꯛꯀꯗꯧꯔꯦꯕ꯫ ꯑꯣꯀꯦ꯫ ꯑꯗꯨꯅ ꯑꯩ ꯃꯁꯤ ꯁꯨꯃꯥꯏꯅ ꯊꯝꯖꯒꯦ꯫ ꯑꯗꯨꯒ ꯍꯧꯖꯤꯛꯀꯤ ꯂꯩꯔꯤꯕ ꯄꯣꯄꯨꯂꯔ ꯒꯣꯔꯃꯦꯟ ꯀ ꯍꯥꯏꯕꯁꯤꯗꯤꯀꯣ, ꯁꯦꯟꯇꯔꯅ ꯊꯝꯃꯁꯤ ꯍꯥꯏꯕ ꯅꯨꯃꯤꯠꯇ ꯊꯝꯒꯗꯧꯔꯤꯕꯅꯤ꯫ ꯍꯧꯖꯤꯛ ꯁꯦꯟꯇꯔꯒꯤ ꯑꯄꯥꯝꯕꯗ ꯂꯩꯔꯦ꯫ ꯑꯣꯀꯦ꯫ ꯀꯣ? ꯊꯥꯒꯠꯆꯔꯤ ꯑꯣꯖꯥ ꯁꯨꯝꯖꯥ꯫ ꯃꯔꯨꯑꯣꯏꯅ ꯄꯣꯄꯨꯂꯔ ꯒꯚꯔꯟꯃꯦꯟ ꯑꯃ ꯁꯦꯝꯕ ꯃꯇꯥꯡꯗꯗꯤ ꯁꯦꯟꯇ꯭ꯔꯦꯜ ꯒꯚꯔꯟꯃꯦꯟꯅ ꯂꯧꯔꯛꯄ ꯗꯤꯁꯤꯖꯟꯅ ꯆꯞ ꯆꯥꯕ ꯐꯥꯏꯅꯦꯜ ꯋꯥꯔꯦꯞ ꯑꯣꯏꯒꯅꯤ ꯍꯥꯏꯕꯅꯤ꯫ ꯁꯦꯟꯇ꯭ꯔꯦꯜ ꯒꯚꯔꯟꯃꯦꯟ ꯃꯥꯏꯀꯩꯗꯒꯤ ꯅꯨꯃꯤꯠ ꯆꯞ ꯆꯥꯕ ꯅꯨꯃꯤꯠ ꯂꯩꯇ꯭ꯔꯒꯁꯨ ꯊꯝꯃꯁꯦ ꯍꯥꯏꯕ ꯅꯨꯃꯤꯠꯇꯨꯗ ꯑꯗꯨꯃꯛ ꯊꯝꯕ ꯉꯝꯕꯒꯤ ꯑꯣꯏꯊꯣꯛꯄ ꯂꯩ꯫ ꯑꯗꯨꯒ ꯈꯜꯂꯛꯀꯗꯣꯏꯕ ꯃꯤꯑꯣꯏꯁꯤꯁꯨ ꯁꯦꯟꯇ꯭ꯔꯦꯜ ꯂꯤꯗꯔꯁꯤꯡꯅ ꯈꯨꯠꯆꯥꯕꯤ ꯑꯣꯏꯅ ꯈꯟꯕ ꯍꯥꯏꯇꯥꯔꯦ, ꯃꯈꯣꯏꯅ ꯍꯥꯏꯔꯤꯈꯩ ꯏꯟꯕ ꯌꯥꯕ ꯃꯑꯣꯡꯗ ꯈꯜꯂꯛꯀꯅꯤ ꯍꯥꯏꯕꯅꯤ꯫ ꯑꯗꯨꯒ ꯃꯔꯨꯑꯣꯏꯅ ꯃꯅꯤꯄꯨꯔꯗ ꯍꯧꯖꯤꯛ ꯂꯥꯛꯏꯕ ꯇ꯭ꯔꯦꯟꯁꯤ ꯌꯦꯡꯀꯥꯟꯗ ꯃꯅꯤꯄꯨꯔꯒꯤ ꯃꯔꯥꯏꯕꯛꯁꯤ ꯇꯝꯕ ꯉꯝꯗꯕ, ꯌꯥꯝꯅ ꯂꯥꯏꯕꯛ ꯊꯤꯕ ꯐꯤꯕꯝꯗ ꯂꯥꯛꯏ꯫ ꯃꯅꯤꯄꯨꯔꯒꯤ ꯐ꯭ꯌꯨꯆꯔꯁꯤ ꯎꯕ ꯉꯝꯗꯦ ꯍꯥꯏꯕꯗꯨꯅꯤ꯫ ꯑꯗꯨꯅ ꯃꯅꯤꯄꯨꯔꯒꯤ ꯑꯁꯣꯏꯕꯁꯤ ꯀꯔꯤꯅꯣ ꯍꯥꯏꯕ ꯋꯥꯐꯝ ꯑꯃ ꯂꯥꯛꯀꯥꯟꯗ ꯑꯩꯅ ꯑꯣꯖꯥ ꯅꯕꯀꯤꯁꯣꯔꯗ ꯂꯥꯛꯅꯤꯡꯕꯁꯤ, ꯑꯣꯖꯥ ꯅꯕꯀꯤꯁꯣꯔ, ꯃꯅꯤꯄꯨꯔꯗ ꯍꯧꯖꯤꯛ ꯁꯣꯏꯔꯤꯁꯤ ꯀꯔꯤꯅꯣ ꯍꯥꯏꯕ ꯑꯃ ꯂꯥꯛꯏ꯫ ꯑꯩꯁꯤ ꯃꯔꯨꯑꯣꯏꯅ ꯒꯚꯔꯟꯃꯦꯟꯠꯀꯤ ꯃꯥꯏꯀꯩꯗꯒꯤ, ꯏꯚꯟ ꯍꯧꯖꯤꯛ ꯍꯧꯖꯤꯛꯁꯨ PR ꯂꯩꯔꯤꯕꯅꯤ, PRꯁꯤ ꯒꯚꯔꯅꯔꯒꯤ ꯔꯨꯜ ꯃꯈꯜ ꯑꯃꯅꯤ꯫ ꯑꯗꯨꯅ ꯒꯚꯔꯅꯔꯒꯤ ꯔꯨꯜ ꯃꯈꯥꯗ ꯍꯧꯖꯤꯛ ꯇꯧꯔꯤꯕ, ꯇꯦꯀꯜ ꯇꯧꯔꯤꯕ, ꯑꯗꯨꯒ ꯔꯦꯁꯄꯣꯟꯁ ꯇꯧꯔꯤꯕ ꯃꯑꯣꯡꯁꯤꯡ, ꯑꯗꯨꯒ ꯍꯥꯟꯅꯗꯒꯤ ꯂꯥꯛꯏꯕ ꯇ꯭ꯔꯦꯟꯁꯤꯗ ꯁꯣꯏꯔꯤꯁꯤ ꯀꯔꯤꯅꯣ ꯍꯥꯏꯕꯗꯨꯅꯤ ꯃꯤꯌꯥꯝꯅ ꯍꯪꯅꯔꯤꯁꯤ꯫ ꯑꯣꯖꯥ ꯅꯕꯀꯤꯁꯣꯔꯒꯤ ꯃꯤꯠꯌꯦꯡꯗ ꯁꯣꯏꯔꯤꯁꯤ ꯀꯔꯤꯅꯦꯅ ꯍꯥꯏꯅꯤꯡꯉꯤ? ꯑꯩꯈꯣꯏꯒꯤ ꯑꯁꯣꯏꯕꯁꯤ ꯀꯔꯤꯅꯣ, ꯑꯣꯖꯥ? ꯑꯁꯣꯏꯕꯁꯦ, ꯑꯁꯣꯏꯕꯁꯦ ꯌꯥꯝ ꯄꯥꯛ ꯆꯥꯎꯈ꯭ꯔꯦ꯫ ꯑꯁꯣꯏꯕꯁꯤꯗꯤ ꯑꯩꯈꯣꯏꯒꯤ ꯑꯁꯣꯏꯕ ꯍꯧꯈꯤꯕꯗꯤ ꯃꯦꯒꯤ ꯇꯥꯔꯤꯛ 3, 2023ꯗꯒꯤ ꯑꯁꯣꯏꯕ ꯍꯧꯈ꯭ꯔꯦ꯫ ꯑꯩꯈꯣꯏꯒꯤ ꯃꯇꯝꯗꯨꯗ ꯄꯨꯔꯝꯕ ꯂꯩꯉꯥꯛꯅ ꯐꯖꯅ ꯋꯥꯌꯦꯟꯕ ꯍꯩꯇꯕꯗꯒꯤ ꯃꯇꯝ ꯆꯥꯅ ꯏꯔꯥꯡꯗꯨ ꯊꯣꯔꯛꯄ ꯃꯇꯝꯗ ꯊꯤꯡꯍꯧꯗꯕ, ꯏꯔꯥꯡꯁꯤꯕꯨ ꯑꯗꯨꯝ ꯃꯈꯥ ꯇꯥꯅ ꯁꯨꯝ ꯆꯠꯊꯍꯟꯕ, ꯋꯥꯔꯤ ꯁꯥꯟꯅꯕꯁꯨ ꯍꯣꯠꯅꯗꯕ, ꯈꯠꯅꯕꯗꯨꯗ ꯍꯦꯟꯅ ꯃꯩꯗ ꯘꯤ ꯍꯥꯞꯄꯗꯧꯅ ꯁꯨꯝ ꯍꯥꯞꯆꯤꯟꯕ, ꯑꯗꯨꯝ ꯈꯠꯅꯍꯟꯕ, ꯃꯗꯨ ꯃꯌꯥꯝꯗꯨꯅ ꯂꯩꯕꯥꯛ ꯉꯥꯛꯄ ꯍꯩꯔꯛꯇꯕ ꯂꯤꯗꯔ ꯑꯣꯏꯔꯝꯃꯤꯕ, ꯃꯤꯡ ꯑꯣꯏꯅ ꯄꯟꯖꯔꯕꯗ ꯑꯩꯈꯣꯏꯒꯤ ꯅꯣꯡꯊꯣꯝꯕꯝ ꯕꯤꯔꯦꯟꯒꯤ ꯂꯩꯕꯥꯛ ꯉꯥꯛꯄ ꯍꯩꯇꯕꯗꯒꯤ ꯃꯥꯒꯤ BJPꯒꯤ ꯃꯅꯨꯡꯒꯤ ꯂꯤꯗꯔꯁꯤꯡꯅ "ꯅꯪꯅ ꯆꯤꯐ ꯃꯤꯅꯤꯁꯇꯔ ꯑꯣꯏꯔꯗꯤ ꯑꯩꯈꯣꯏ ꯅꯪꯕꯨ ꯁꯞꯄꯣꯔꯠ ꯇꯧꯔꯔꯣꯏ, ꯅꯪ ꯇꯣꯛꯑꯣ" ꯍꯥꯏꯗꯅ ꯄ꯭ꯔꯦꯁꯔ ꯇꯧꯔꯛꯄꯗꯒꯤ ꯃꯥꯁꯦ ꯅꯝꯗꯅ ꯆꯤꯐ ꯃꯤꯅꯤꯁꯇꯔ ꯔꯤꯖꯥꯏꯟ ꯇꯧꯍꯟꯈ꯭ꯔꯤꯕꯅꯤꯗꯅꯀꯣ꯫ ꯆꯦꯗꯕꯨꯗꯤ ꯀꯔꯤ ꯍꯥꯏꯅꯤ, ꯀꯣꯟꯁꯇꯤꯇ꯭ꯌꯨꯁꯟꯒꯤ ꯃꯦꯁꯤꯅꯔꯤꯗꯨ ꯀꯥꯏꯔꯦ ꯈꯣꯠꯂꯦ ꯍꯥꯏ꯫ ꯊꯥꯡꯒꯩꯁꯦꯡꯕꯒꯤ ꯄ꯭ꯔꯣꯕ꯭ꯂꯦꯝ ꯈꯨꯗꯤꯡꯃꯛꯁꯤꯒꯤ ꯍꯧꯔꯛꯐꯝꯗꯤ ꯁ꯭ꯔꯤ ꯅꯣꯡꯊꯣꯝꯕꯝ ꯕꯤꯔꯦꯟꯅ ꯂꯩꯕꯥꯛ ꯉꯥꯛꯄ ꯍꯩꯇꯕ, ꯏꯟꯀꯣꯝꯄꯤꯇꯦꯟꯁ, ꯃꯥꯒꯤ ꯃꯈꯥꯗ ꯂꯩꯔꯤꯕ MLAꯁꯤꯡ ꯃꯌꯥꯝꯁꯤꯡꯗꯨ ꯐꯖꯅ ꯀꯟꯁꯜꯇꯦꯁꯟ ꯇꯧꯗꯕ, ꯗꯦꯃꯣꯀ꯭ꯔꯦꯇꯤꯛ ꯑꯣꯏꯕ ꯃꯑꯣꯡꯗ ꯒꯕꯔꯅꯦꯟꯁ ꯇꯧꯗꯕ, ꯀꯨꯀꯤꯒꯤ MLAꯁꯤꯡꯗꯨ ꯀꯟꯚꯤꯟꯁ ꯇꯧꯕ ꯉꯝꯗꯕ, ꯃꯄꯥꯛ ꯃꯄꯥꯛ ꯇꯥꯍꯟꯕ ꯗꯤꯚꯤꯖꯟ ꯃꯌꯥꯝꯗꯨꯅ ꯃꯗꯨꯗꯒꯤ ꯑꯩꯈꯣꯏꯒꯤ ꯉꯁꯤꯒꯤ ꯂꯩꯔꯤꯕ ꯑꯋꯥꯕꯁꯤ ꯍꯧꯔꯛꯄꯅꯤ꯫ PRꯁꯨ ꯃꯥꯅ ꯄꯨꯍꯜꯂꯛꯄꯅ, ꯏꯝꯄꯣꯖ ꯇꯧꯍꯜꯂꯝꯕꯅꯤ꯫ PRꯁꯦ ꯀꯩꯁꯨ ꯁꯦꯟꯇ꯭ꯔꯦꯜ ꯒꯚꯔꯟꯃꯦꯟꯠꯅ ꯊꯝꯅꯤꯡꯕ ꯅꯠꯇꯦ ꯍꯥꯏꯔꯤꯕ꯫ ꯊꯥ 21ꯁꯦ ꯊꯝꯗꯅ ꯂꯥꯛꯈ꯭ꯔꯕꯅꯤ ꯍꯥꯏꯔꯤꯕ꯫ ꯑꯗ ꯃꯔꯛꯇꯨꯗ ꯉꯁꯥꯏꯒꯤ ꯁꯝ BJPꯒꯤ MLAꯁꯤꯡ ꯈꯔꯅ ꯅꯪ ꯔꯤꯖꯥꯏꯟ ꯇꯧ, ꯅꯠꯇ꯭ꯔꯒꯗꯤ ꯀꯣꯡꯒ꯭ꯔꯦꯁꯅ ꯄꯨꯈꯠꯂꯛꯏꯕ ꯅꯣ ꯀꯣꯟꯐꯤꯗꯦꯟꯁ ꯃꯣꯁꯟꯁꯤꯗ ꯑꯩꯈꯣꯏ ꯁꯄꯣꯔꯠ ꯇꯧꯔꯅꯤ ꯍꯥꯏꯕꯒꯤ ꯊ꯭ꯔꯦꯠ ꯂꯥꯛꯄꯗꯒꯤ, BJPꯅ ꯃꯁꯤꯗꯤ ꯁꯣꯏꯕ ꯇꯥꯔꯦ, ꯂꯩꯕꯥꯛꯁꯤꯒꯤ ꯃꯃꯥꯡꯗ ꯑꯩꯈꯣꯏ ꯃꯦꯖꯣꯔꯤꯇꯤ ꯂꯩꯅ ꯂꯩꯅ ꯑꯩꯈꯣꯏ ꯅꯣ ꯀꯣꯟꯐꯤꯗꯦꯟꯁ ꯃꯣꯁꯟꯗ ꯃꯥꯏꯊꯤꯔꯅꯤ ꯍꯥꯏꯗꯅ ꯅꯝꯗꯅ ꯕꯤꯔꯦꯟꯕꯨ ꯔꯤꯖꯥꯏꯟ ꯇꯧꯍꯜꯂꯦ꯫ ꯑꯗꯨꯒꯤ ꯃꯇꯨꯡꯗ PR ꯂꯥꯛꯑꯦ꯫ PRꯁꯤ ꯑꯍꯥꯟꯕꯗ ꯐꯒꯗ꯭ꯔꯥ ꯍꯥꯏꯅ ꯈꯜꯂꯝꯃꯤ꯫ ꯃꯉꯣꯟꯗꯒꯤ ꯑꯁꯥ ꯌꯥꯝ ꯇꯧꯔꯝꯃꯤ ꯍꯥꯏꯔꯤꯕ꯫ ꯑꯗꯣ PRꯒꯤ ꯂꯩꯔꯤꯕ ꯒꯚꯔꯟꯃꯦꯟꯠꯁꯤꯁꯨ ꯌꯥꯝ ꯀꯟꯅ ꯄ꯭ꯔꯖꯥꯅ ꯏꯄꯦꯟ ꯄꯦꯟꯗꯕ ꯍꯥꯏꯗꯨ ꯑꯣꯏꯔꯦ꯫ ꯍꯧꯖꯤꯛꯁꯤꯗ ꯀꯔꯤ ꯍꯥꯏꯅꯤ, ꯏꯈꯦꯡ ꯈꯦꯠꯅꯗꯕ, ꯍꯥꯟꯅꯗꯒꯤ ꯌꯥꯝ ꯀꯟꯅ ꯑꯦꯆꯤꯞꯃꯦꯟꯁꯤ ꯏꯎ ꯎꯗꯕ ꯍꯥꯏꯇꯥꯔꯦ꯫ ꯎꯕ ꯇꯥꯔꯒꯁꯨ ꯃꯆꯥ ꯃꯁꯨ ꯈꯔꯗ ꯉꯁꯥꯏ ꯐ꯭ꯔꯤ ꯃꯨꯚꯃꯦꯟꯒꯤ ꯀꯩꯅꯣꯁꯦ ꯇꯧꯗꯕ, ꯉꯁꯥꯏ ꯁꯥꯟꯇꯤꯒꯤ ꯑꯣꯏꯕ ꯋꯥꯔꯤ ꯁꯥꯟꯅꯕꯁꯨ ꯀꯌꯥ ꯇꯧꯗꯕ, PR ꯂꯩꯔꯤꯕ ꯁ꯭ꯇꯦꯠ ꯒꯚꯔꯟꯃꯦꯟꯁꯦ ꯊꯥꯡꯒꯩ ꯁꯦꯡꯕꯗꯤ ꯁ꯭ꯇꯦꯠ ꯒꯚꯔꯟꯃꯦꯟ ꯀꯧꯕ ꯌꯥꯗ꯭ꯔꯦ, ꯃꯁꯤ ꯁꯦꯟꯇ꯭ꯔꯦꯜ ꯒꯚꯔꯟꯃꯦꯟꯅ ꯊꯥꯡꯒꯩ ꯁꯦꯡꯅ ꯆꯂꯥꯏꯔꯤꯅꯦ ꯍꯥꯏꯔꯤꯕ꯫ ꯑꯗꯨꯅ ꯁꯦꯟꯇ꯭ꯔꯦꯜ ꯒꯚꯔꯟꯃꯦꯟꯁꯤꯡꯁꯤꯅ ꯃꯈꯣꯏꯅ ꯇꯧꯔꯤꯕ ꯃꯇꯥꯡꯁꯤꯗ they are indecisive ꯍꯥꯏꯇꯥꯔꯦ, ꯏꯪꯂꯤꯁꯇ ꯍꯥꯏꯔꯒ꯫ ꯁꯤꯃ ꯇꯧꯔꯒꯦ ꯍꯥꯏꯅ ꯃꯈꯣꯏꯁꯤ ꯂꯦꯞꯄ ꯉꯝꯗꯕ꯫ ꯉꯥꯏꯍꯥꯛ ꯉꯥꯏꯍꯥꯛꯀꯤ ꯑꯣꯏꯕ, ꯀꯔꯤ ꯍꯥꯏꯅꯤ, CSO ꯈꯔ ꯑꯃꯨꯛ ꯀꯧꯋꯦ ꯍꯥꯏꯅꯤ, ꯋꯥꯔꯤ ꯁꯥꯅꯤ꯫ ꯁꯥꯟꯅꯔꯤꯕ ꯋꯥꯔꯤꯗꯨꯗ ꯑꯩꯈꯣꯏ ꯑꯣꯖꯥ ꯙꯅꯕꯤꯔ ꯍꯣꯏꯁꯨ ꯌꯥꯎꯔꯨꯔꯕꯅꯤ꯫ ꯑꯣꯖꯥ ꯙꯅꯕꯤꯔ ꯍꯣꯏ ꯌꯥꯎꯕ ꯃꯇꯝꯗꯅ ꯔꯤꯖꯣꯂꯨꯁꯟ ꯄꯣꯏꯟꯠ 6ꯀꯤ ꯑꯃ ꯄꯨꯊꯣꯛꯇꯨꯅ, ꯈꯤꯇꯪ ꯁꯥꯟꯇꯤ ꯑꯣꯏꯕ ꯍꯟꯖꯤꯟꯒꯗ꯭ꯔꯥ ꯍꯥꯏꯅ ꯀꯩꯅꯣ ꯇꯧꯔꯦ꯫ ꯃꯗꯨ ꯀꯨꯀꯤꯒꯤ CSO ꯃꯌꯥꯝꯅ ꯔꯤꯖꯦꯛ ꯇꯧꯔꯦ ꯍꯥꯏꯔꯤꯕ꯫ ꯑꯗꯨꯅ ꯍꯣꯠꯅꯔꯤꯕ ꯄꯨꯝꯅꯃꯛꯇꯣ ꯇꯧꯗꯕ ꯌꯥꯗꯦ ꯍꯥꯏꯗꯅ ꯃꯗꯨ ꯏꯟꯐꯣꯔꯁ ꯇꯧꯅꯕꯁꯨ ꯍꯣꯠꯅꯗꯕ꯫ ꯑꯣꯀꯦ꯫ ꯁꯦꯟꯇ꯭ꯔꯦꯜ ꯒꯚꯔꯟꯃꯦꯟꯠꯀꯤ ꯋꯥꯈꯜꯁꯦ ꯌꯥꯝꯅ, ꯀꯔꯤ ꯍꯥꯏꯅꯤ, ꯑꯩꯈꯣꯏꯅ ꯌꯦꯡꯕꯗ ꯏꯟꯗꯤꯁꯥꯏꯁꯤꯞ ꯍꯥꯏꯕ ꯌꯥꯏ꯫ ꯃꯁꯤꯃ ꯇꯧꯔꯒꯦ ꯍꯥꯏꯕꯒꯤ ꯀꯃꯤꯠꯃꯦꯟ ꯂꯩꯇꯕ꯫ ꯑꯗꯨ ꯃꯣꯏ ꯋꯥꯒꯤ ꯋꯥꯖꯁꯨ ꯀꯩꯅꯣ ꯇꯧꯖꯅꯨ, ꯃꯣꯏ ꯃꯁꯦꯟ ꯁꯨꯝ ꯈꯟꯅꯖꯕꯅꯤ, ꯑꯩꯈꯣꯏꯗꯤ ꯀꯩꯁꯨ ꯇꯧꯗ꯭ꯔꯁꯨ ꯌꯥꯏ ꯍꯥꯏꯕꯒꯤ ꯃꯑꯣꯡꯗ ꯂꯩꯕ꯫ ꯑꯗꯨꯅ ꯍꯧꯖꯤꯛꯀꯤ ꯑꯃꯨꯛꯀ ꯍꯦꯟꯅ ꯋꯥꯔꯛꯏꯁꯤꯅ ꯆꯍꯤ 2 ꯍꯦꯜꯂꯕ ꯏꯔꯥꯡꯁꯤꯅ ꯃꯔꯝ ꯑꯣꯏꯗꯅ ꯃꯅꯤꯄꯨꯔꯒꯤ ꯏꯀꯣꯅꯣꯃꯤꯁꯤ ꯄꯨꯔꯥ ꯃꯩꯇꯩꯂꯣꯟꯗ ꯍꯥꯏꯔꯒ ꯁꯂꯥꯛ ꯁꯥꯔꯦ꯫ ꯁꯂꯥꯛ ꯁꯥꯔꯦ ꯍꯥꯏꯗꯤ ꯄꯣꯠ ꯂꯩꯅꯅꯕꯒꯤ ꯄꯔꯆꯦꯖꯤꯡ ꯄꯥꯋꯔ ꯂꯩꯇ꯭ꯔꯦ꯫ ꯃꯤꯁꯤꯡꯁꯤꯅ ꯊꯕꯛ ꯁꯨꯅꯤꯡꯉꯁꯨ ꯁꯨꯐꯝ ꯂꯩꯇ꯭ꯔꯦ꯫ ꯍꯥꯟꯅ ꯆꯤꯡꯗ ꯃꯥꯟꯗ ꯆꯠꯂꯒ ꯊꯕꯛ ꯁꯨꯖꯔꯝꯕ, ꯌꯨꯝ ꯁꯥꯖꯔꯝꯕ, ꯐꯔꯅꯤꯆꯔ ꯁꯥꯔꯝꯕ, ꯏꯂꯦꯛꯇ꯭ꯔꯤꯀꯦꯜꯒꯤ ꯊꯕꯛ ꯑꯩꯈꯣꯏꯅ ꯁꯨꯝ ꯆꯠꯄꯗ ꯊꯦꯡꯅꯕꯗ ꯃꯤꯁꯇ꯭ꯔꯤ ꯑꯣꯏꯔꯝꯕ ꯃꯤꯁꯤꯡ, ꯏꯂꯦꯛꯇ꯭ꯔꯤꯀꯦꯜꯒꯤ ꯃꯤꯁꯇ꯭ꯔꯤꯁꯤꯡ ꯌꯨꯝꯗ ꯀꯩꯗ, ꯆꯤꯡꯗ ꯀꯩꯗ ꯆꯠꯂꯒ ꯋꯥꯌꯔꯤꯡ ꯇꯧꯖꯔꯝꯕ ꯃꯤꯁꯤꯡꯗꯣ ꯊꯕꯛ ꯐꯪꯗ꯭ꯔꯦ꯫ ꯆꯤꯡꯗꯒ ꯑꯩꯈꯣꯏ ꯏꯀꯣꯅꯣꯃꯤꯁꯤ ꯆꯤꯡꯒ ꯇꯝꯄꯥꯛꯀꯁꯨ ꯌꯥꯝ ꯏꯟꯇꯔꯗꯤꯄꯦꯟꯗꯦꯟ ꯑꯣꯏ ꯍꯥꯏꯔꯤꯕ꯫ ꯑꯗꯨꯅ ꯆꯨꯔꯥꯆꯥꯟꯄꯨꯔꯁꯦ ꯑꯃꯁꯨꯡ ꯀꯥꯡꯄꯣꯛꯄꯤꯁꯦ ꯀꯛꯊꯠꯈꯤꯕꯗꯒꯤ ꯏꯝꯐꯥꯜꯒꯤ ꯗꯨꯀꯥꯟ ꯃꯌꯥꯝ ꯄꯣꯠ ꯁꯤꯠꯄꯁꯦ 50%ꯃꯨꯛ ꯍꯟꯊꯔꯦ꯫ ꯑꯗꯨꯅ ꯏꯀꯣꯅꯣꯃꯤꯁꯦ ꯄꯨꯔꯥ ꯁꯂꯥꯛ ꯁꯥꯔꯕꯅꯦ ꯍꯥꯏꯕ꯫ ꯋꯥꯕꯁꯤꯒꯤ, ꯋꯥꯔꯤꯉꯩ ꯃꯔꯛꯁꯤꯗ ꯏꯁꯤꯡ ꯑꯃꯨꯛ ꯆꯥꯎꯔꯛꯇꯅ ꯑꯋꯥꯕꯒꯤ ꯃꯊꯛꯇ ꯑꯋꯥꯕ ꯑꯃꯨꯛ ꯍꯥꯞꯆꯤꯜꯂꯦ ꯍꯥꯏꯔꯤꯕ꯫ ꯑꯗ ꯑꯋꯥꯕ ꯍꯥꯞꯄꯤꯕꯁꯤ ꯃꯁꯤ ꯊꯥꯡꯉꯩ ꯁꯦꯡꯅ ꯍꯥꯏꯔꯕꯗ ꯅꯦꯆꯔꯦꯜ ꯀꯦꯂꯥꯃꯤꯇꯤꯅꯤꯀꯣ, ꯑꯩꯈꯣꯏꯅ ꯃꯦꯟ ꯃꯦꯗꯅꯤ ꯍꯥꯏꯔꯨꯕꯗꯤ ꯈꯤꯇꯪꯗꯤ ꯅꯨꯡꯉꯥꯏꯔꯣꯏꯀꯣ꯫ ꯑꯗ ꯇꯨꯔꯦꯟꯁꯤ, ꯏꯝꯐꯥꯜ ꯇꯨꯔꯦꯟ, ꯆꯥꯎꯈ꯭ꯔꯕ ꯇꯨꯔꯦꯟꯁꯤ ꯃꯐꯝ ꯑꯍꯨꯝꯗ ꯀꯥꯏꯔꯦ꯫ ꯍꯧꯖꯤꯛ ꯄꯣꯔꯣꯝꯄꯥꯠꯇꯒ ꯂꯩꯔꯤꯕ, ꯍꯧꯖꯤꯛꯀꯤ ꯈꯨꯔꯥꯏꯗ ꯂꯩꯔꯤꯕ, ꯀꯔꯤ ꯍꯥꯏꯅꯤ, ꯏꯝꯐꯥꯜ ꯏꯁꯀꯤ ꯈꯥꯕꯩ ꯁꯣꯏꯗꯒ ꯂꯩꯔꯤꯕ ꯐꯤꯕꯝꯁꯤ ꯌꯦꯡꯕꯗ ꯃꯤꯠꯁꯤ ꯌꯥꯝꯅ ꯀꯞꯅꯤꯡꯉꯥꯏ ꯑꯣꯏꯕ ꯐꯤꯕꯝꯅꯤ ꯍꯥꯏꯔꯤꯕ꯫ ꯏꯁꯤꯡꯅ ꯌꯨꯝ ꯇꯪꯈꯥꯏ ꯍꯦꯟꯅ ꯁꯨꯝꯖꯤꯟꯈ꯭ꯔꯦ, ꯌꯨꯝ ꯃꯊꯛ ꯌꯧꯅ ꯂꯩꯐꯝ ꯂꯩꯇ꯭ꯔꯦ꯫ ꯑꯗ ꯄ꯭ꯔꯣꯄꯔꯂꯤ ꯑꯩꯈꯣꯏꯒꯤ ꯁꯦꯜꯇꯔ ꯄꯤꯗꯅ ꯈꯣꯠꯇꯅ ꯃꯌꯥꯝꯁꯤꯡꯗꯨ ꯏꯚꯥꯀꯨꯋꯦꯠ ꯇꯧꯅꯕ ꯈꯔꯗꯤ ꯍꯣꯠꯅꯩ, ꯑꯗꯨꯕꯨ ꯑꯩꯈꯣꯏꯅ ꯍꯦꯟꯅ ꯇꯧꯍꯟꯅꯤꯡꯕꯗꯨ ꯑꯗꯨꯃꯛꯇꯤ ꯌꯧꯗꯦ ꯍꯥꯏꯔꯤꯕ꯫ Okay, okay. ꯑꯗꯒꯤ ꯑꯩꯅ ꯏꯚꯟ ꯀꯔꯤ ꯍꯥꯏꯅꯤ, ꯒꯕꯔꯅꯔꯗ ꯐꯥꯎꯕ ꯑꯩꯈꯣꯏꯒꯤ ꯕꯦꯠꯁꯃꯦꯠꯅꯦ ꯍꯥꯏꯗꯅ ꯑꯩ ꯃꯦꯁꯦꯖ ꯊꯥꯕꯅꯤ, ꯌꯥꯔꯒꯗꯤ ꯄꯦꯀꯦꯖ ꯗ꯭ꯔꯤꯡꯀꯤꯡ ꯋꯥꯇꯔꯁꯦ ꯈꯔ ꯌꯧꯍꯟꯕꯤꯌꯨ, ꯈꯔ ꯌꯦꯟꯊꯣꯛꯄꯤꯌꯨ꯫ ꯑꯍꯥꯟꯕꯗ ꯆꯥꯅꯉꯥꯏꯒꯤ ꯂꯥꯛꯇ꯭ꯔꯤꯉꯩ ꯃꯃꯥꯡꯗ ꯏꯁꯤꯡ ꯊꯛꯅꯕꯁꯤ ꯗꯔꯀꯥꯔ ꯑꯣꯏ ꯍꯥꯏꯔꯤꯕ꯫ ꯑꯗ PHEDꯅ ꯋꯥꯇꯔ ꯇꯦꯡꯀꯤꯗꯣ, ꯀꯔꯤ ꯍꯥꯏꯅꯤ, ꯅꯝꯕꯔ ꯈꯔ ꯄꯤꯔꯒ ꯃꯁꯤꯗ ꯁꯄ꯭ꯂꯥꯏ ꯇꯧꯋꯦ꯫ ꯑꯗ ꯋꯥꯇꯔ ꯇꯦꯡꯀꯤꯗꯨꯗꯒꯤ ꯏꯁꯤꯡ ꯂꯧꯅꯅꯕ ꯄꯥꯇ꯭ꯔꯁꯨ ꯂꯩꯕ ꯅꯠꯇꯕ ꯃꯌꯥꯝꯁꯤꯒꯤꯁꯤꯕꯨ ꯃꯌꯨꯝꯗꯒꯤ ꯍꯤꯡꯅꯅꯕ ꯂꯣꯏꯅ ꯏꯁꯤꯡ ꯊꯨꯝꯃꯒ ꯆꯦꯟꯊꯣꯔꯛꯑꯦ꯫ ꯃꯗꯨꯅ ꯃꯐꯝ ꯈꯨꯗꯤꯡꯃꯛ ꯌꯧꯕ ꯅꯠꯇꯦ꯫ ꯑꯔꯥꯏꯕꯗ ꯍꯧꯖꯤꯛꯀꯤ ꯂꯩꯔꯤꯕ ꯄꯦꯀꯦꯖ ꯗ꯭ꯔꯤꯡꯀꯤꯡ ꯋꯥꯇꯔ ꯂꯩꯕꯁꯤꯗꯒꯤ ꯉꯁꯥꯏꯒꯤ ꯋꯥꯇꯔ ꯕꯣꯇꯜꯗꯣ 10 10ꯗ ꯑꯣꯏꯁꯨ, 20 20ꯗ ꯑꯣꯏꯁꯨ, ꯄꯨꯂꯞ ꯄꯨꯂꯞ ꯌꯨꯝꯁꯤꯡꯗꯨꯗ, "ꯑꯦ, ꯁꯤ ꯂꯧꯔꯣ, ꯁꯤ ꯂꯧꯔꯣ" ꯍꯥꯏꯅ ꯌꯦꯟꯊꯣꯛꯄꯤꯕ ꯑꯗꯨ ꯑꯗꯨꯐꯥꯎ ꯌꯦꯟꯗꯦ꯫ ꯑꯩ ꯏꯝꯐꯥꯜ ꯏꯁꯀꯤ ꯗꯤꯄꯨꯇꯤ ꯀꯃꯤꯁꯅꯔ ꯅꯤꯕꯦꯗꯤꯇꯥꯗꯕꯨ ꯍꯥꯏꯔꯕꯅꯤ, "ꯅꯣꯏ ꯇꯧꯔꯤꯁꯦ ꯈꯤꯇꯪꯗꯤ ꯀꯔꯤ ꯍꯥꯏ, ꯅꯣꯏ ꯔꯤꯂꯤꯐ ꯀꯦꯝꯞꯇ ꯄꯤꯕ ꯅꯠꯇꯦ, ꯌꯨꯝ ꯃꯌꯨꯝꯗ ꯍꯧꯖꯤꯛꯁꯤ ꯍꯣꯡꯗꯣꯛꯎ ꯌꯥꯗꯅ ꯂꯩꯕ ꯃꯤ ꯈꯔ ꯂꯩꯔꯤ" ꯍꯥꯏꯔꯤꯕ꯫ ꯃꯣꯏ ꯃꯌꯨꯝꯒꯤ ꯃꯄꯣꯠ ꯃꯆꯩ ꯃꯥꯡꯒꯗ꯭ꯔꯥ, ꯅꯠꯇ꯭ꯔꯒ ꯈꯤꯇꯪ ꯑꯋꯥꯡꯕꯗ ꯀꯥꯈꯠꯂꯒ ꯍꯤꯡꯒꯗ꯭ꯔꯥ, ꯀꯩꯅꯣ ꯂꯩꯕꯅ ꯐꯒꯗ꯭ꯔꯥ ꯍꯥꯏꯅ꯫ ꯐ꯭ꯂꯣꯔ ꯃꯊꯛꯇ ꯂꯩꯅꯕ꯫ ꯐ꯭ꯂꯣꯔ ꯃꯊꯛꯇ ꯂꯩ꯫ ꯑꯗ ꯏꯁꯤꯡ ꯊꯛꯅꯕꯗꯤ ꯂꯩꯇꯦ꯫ ꯑꯗꯩ ꯐ꯭ꯂꯠꯀꯤ ꯏꯁꯤꯡꯗꯣ ꯊꯛꯄ ꯌꯥꯒꯗ꯭ꯔꯣ, ꯂꯥꯜꯄꯥ? ꯑꯗꯨ ꯈ꯭ꯋꯥꯏꯗꯒꯤ ꯏꯃꯤꯗꯤꯌꯦꯠ ꯑꯣꯏꯕꯁꯦ, ꯏꯕꯦꯝꯃ, ꯅꯣꯏ ꯀꯩꯅꯣ ꯏꯁꯤꯡꯁꯦ ꯈꯔ ꯌꯧꯍꯜꯂꯣ ꯍꯥꯏꯅ ꯑꯩ ꯃꯉꯣꯟꯗ ꯇꯦꯂꯤꯐꯣꯟꯒ ꯇꯧꯔꯒ ꯑꯦꯗꯚꯥꯏꯁ ꯇꯧꯋꯦ ꯍꯥꯏꯔꯤꯕ꯫ ꯑꯩꯈꯣꯏꯅ ꯍꯥꯟꯅ ꯁꯔꯚꯤꯁ ꯇꯧꯔꯝꯕꯅꯤꯅ, ꯑꯩꯈꯣꯏꯒꯤ ꯖꯨꯅꯤꯌꯔ ꯑꯣꯏꯕꯅꯤꯅ ꯑꯩ ꯃꯗꯨꯒꯤ ꯂꯤꯕꯔꯇꯤꯗꯨ ꯂꯧꯋꯦ ꯍꯥꯏꯕ꯫ ꯑꯩꯅ ꯍꯥꯏꯕꯒꯤ ꯍꯛꯄꯨꯗꯤ ꯂꯩꯇꯦ, ꯑꯗꯨꯃꯛꯄꯨ ꯄ꯭ꯔꯖꯥꯒꯤꯗꯃꯛꯇ ꯈꯜꯂꯒ ꯏꯁꯤꯡꯁꯦ ꯄꯦꯀꯦꯖ ꯋꯥꯇꯔꯁꯦ ꯈꯔ ꯌꯧꯍꯟꯕꯤꯌꯨ꯫ ꯑꯗꯒꯤ ꯑꯩꯈꯣꯏ ꯆꯥꯅ ꯊꯛꯅꯕꯒꯤꯗꯤ ꯍꯥꯏꯔꯁꯤꯀꯣ, ꯂꯥꯜꯄꯥ꯫ ꯃꯣꯏꯅꯗꯤ ꯍꯥꯏ, ꯑꯩꯈꯣꯏ ꯆꯦꯡ ꯄꯤꯔꯦ, ꯍꯋꯥꯏ ꯄꯤꯔꯦ꯫ ꯆꯦꯡ ꯍꯋꯥꯏꯗꯨꯅ ꯍꯦꯛꯇ ꯆꯥꯛ ꯊꯣꯡꯕ ꯌꯥꯒꯗ꯭ꯔꯕ? ꯊꯥꯡꯃꯩ ꯁꯦꯡꯕꯩꯗꯤ ꯁꯤ ꯃꯇꯥꯡꯁꯤꯗꯗꯤ ꯆꯥꯛ ꯊꯣꯡꯉꯒ ꯑꯩꯈꯣꯏ ꯀꯦꯇꯔꯔꯗ ꯑꯩꯈꯣꯏ ꯁꯔꯚꯤꯁꯁꯤ ꯄꯤꯔꯒ ꯆꯥꯛ ꯑꯊꯣꯡ ꯑꯊꯣꯡꯕꯁꯤ ꯄꯨꯔꯒ ꯃꯌꯨꯝ ꯃꯌꯨꯝꯗ ꯊꯤꯟꯕꯤꯕꯅꯤ ꯈꯪꯗꯦ, ꯅꯠꯇ꯭ꯔꯒ ꯔꯤꯂꯤꯐ ꯀꯦꯝꯞꯇ ꯇꯧꯕꯅꯤ ꯈꯪꯗꯦ, ꯄꯤꯖꯒꯗꯕꯅꯦꯕ꯫ ꯌꯥꯝ ꯀꯨꯏꯅ ꯄꯤꯖꯒꯗꯕ ꯅꯠꯇꯦ, ꯅꯨꯃꯤꯠ 10ꯅꯤ ꯃꯉꯥꯏ, ꯊꯥ ꯃꯈꯥꯏ ꯃꯉꯥꯏ ꯏꯁꯤꯡꯁꯤꯁꯨ ꯍꯟꯊꯈꯤꯅꯦꯕ꯫ ꯑꯗꯨꯅ ꯒꯣꯔꯃꯦꯟꯅ ꯇꯧꯔꯤꯕ ꯔꯦꯁꯄꯣꯟꯁꯁꯦ ꯑꯩꯁꯨ ꯁꯥꯔꯚꯤꯁꯇ ꯂꯩꯖꯔꯝꯕꯅꯤ, ꯑꯩ ꯀꯌꯥ ꯏꯄꯦꯟ ꯄꯦꯟꯗꯦ꯫ ꯃꯁꯤꯗꯤ ꯊꯥꯡꯃꯩ ꯁꯦꯡꯕꯒꯤ ꯋꯥꯔꯒꯨꯝꯕꯅꯦ ꯍꯥꯏꯔꯤꯕ꯫ ꯋꯥꯔꯁꯦ ꯂꯥꯛꯄ ꯃꯇꯝꯁꯤꯗ ꯑꯣꯐꯤꯁꯤꯌꯦꯜ ꯃꯌꯥꯝ, DCꯒꯤ ꯁ꯭ꯇꯥꯐꯇ ꯅꯠꯇꯕ, ꯁꯤ PWDꯒꯤ ꯁ꯭ꯇꯥꯐ, ꯏꯂꯦꯛꯇ꯭ꯔꯤꯁꯤꯇꯤꯒꯤ ꯁ꯭ꯇꯥꯐ, ꯑꯣꯜ ꯁ꯭ꯇꯥꯐ ꯃꯌꯥꯝꯁꯤ ꯀꯧꯁꯤꯟꯗꯅ, ꯑꯩ ꯃꯁꯤꯗꯤ ꯆꯥꯛ ꯄꯤꯖꯁꯤ, ꯃꯈꯣꯏꯒꯤ ꯂꯩꯅꯅꯕ ꯐꯃꯨꯡ ꯁꯦꯝꯕꯤꯁꯤ, ꯍꯤꯡꯅꯅꯕ ꯇꯧꯔꯤꯕ ꯀꯩꯅꯣ, ꯑꯩꯈꯣꯏꯅ TVꯗ ꯀꯩꯗ ꯌꯦꯡꯕ ꯀꯌꯥ ꯅꯨꯡꯉꯥꯏꯇ꯭ꯔꯦ꯫ ꯅꯨꯄꯤ ꯃꯌꯥꯝ ꯀꯔꯤ ꯀꯥ ꯄꯨꯟꯅꯒ ꯐꯝꯃꯤꯟꯅ ꯂꯩꯗꯣ, ꯃꯈꯣꯏ ꯀꯗꯥꯏ ꯇꯨꯝꯒꯗꯣꯏꯅꯣꯕ? ꯑꯗꯨꯒꯤ ꯐꯦꯁꯤꯂꯤꯇꯤꯁꯤꯡꯁꯦ ꯑꯩꯈꯣꯏ ꯈꯔ ꯌꯥꯔꯤꯕ ꯃꯈꯩ ꯒꯣꯔꯃꯦꯟꯅ ꯈꯤꯇꯪ ꯁꯦꯟꯁꯤꯇꯤꯞ ꯑꯣꯏꯅ ꯇꯧꯍꯟꯅꯤꯡꯉꯤ꯫ ꯇꯧꯔꯤꯕ ꯄ꯭ꯔꯣꯕ꯭ꯂꯦꯝꯁꯤꯒ ꯂꯥꯛꯏꯕ ꯒꯣꯔꯃꯦꯟꯒꯤ ꯔꯦꯁꯄꯣꯟꯁꯁꯤꯒ ꯀꯌꯥ ꯏꯆꯥ ꯆꯥꯟꯅꯗꯦ ꯍꯥꯏꯅ ꯈꯜꯂꯤ꯫ ꯁꯨꯃꯥꯏꯅ ꯇꯧꯅ ꯈꯔ ꯄꯦꯟꯗꯕ ꯈꯣꯠꯇꯕ ꯂꯩꯕꯁꯦ, ꯃꯅꯤꯄꯨꯔ ꯁꯔꯀꯥꯔꯒꯤ ꯑꯣꯐꯤꯁꯤꯌꯦꯜꯁꯤꯡꯅ ꯇꯥꯕꯤꯔꯒ ꯂꯩꯔꯤꯕ ꯑꯋꯥꯕ ꯃꯤꯁꯤꯡꯁꯤꯗ ꯃꯇꯦꯡꯁꯦ ꯈꯔ ꯍꯦꯟꯅ ꯄꯤꯍꯟꯅꯤꯡꯕꯗꯣ, ꯑꯗꯨꯒꯤ ꯋꯥꯐꯝꯗꯣ ꯑꯩ ꯈꯔ ꯊꯝꯖꯕꯒꯤ ꯋꯥꯅꯤ꯫